ꯑꯩ ꯈꯣꯟꯖꯦꯜ ꯂꯥꯛꯏ ꯍꯥꯏꯕꯤꯔꯛꯎ ꯃꯌꯥꯝ꯫ ꯑꯗꯨꯒ ꯃꯔꯨꯞ ꯃꯌꯥꯝꯗ ꯁꯂꯥꯝ ꯑꯃꯁꯨꯡ ꯗꯨꯋꯥꯅꯤ꯫ ꯂꯥꯏꯚꯁꯤ ꯌꯦꯡꯕꯤꯔꯤꯕ ꯄꯨꯝꯅꯃꯛꯇ ꯌꯥꯝꯅ ꯃꯔꯨ ꯑꯣꯏꯔꯕ ꯑꯞꯗꯦꯠ ꯍꯥꯏꯕꯗꯨꯕꯨ, ꯏꯔꯥꯟꯗꯗꯤ, ꯉꯥꯏꯈꯣ, ꯁꯤ ꯈꯖꯤꯛꯇꯪꯒ ꯅꯦꯝꯊꯍꯟꯈꯤꯒꯦ꯫ ꯉꯁꯤꯗꯤ ꯏꯆꯤꯟ ꯏꯅꯥꯎ ꯃꯌꯥꯝ, ꯃꯔꯨꯞ ꯃꯌꯥꯝ, ꯉꯁꯤꯗꯤ ꯍꯧꯖꯤꯛ ꯉꯥꯏꯍꯥꯛ ꯂꯩꯔꯒ ꯂꯥꯏꯚꯁꯤ ꯂꯣꯏꯔꯒ, ꯁꯝꯁꯤ ꯉꯁꯤꯗꯤ ꯃꯥꯒꯤ ꯅꯨꯃꯤꯠ ꯁꯨꯈ꯭ꯔꯦ꯫ ꯑꯗꯨ ꯚꯤꯗꯤꯑꯣ ꯑꯣꯏꯅ ꯅꯝꯖꯗ꯭ꯔꯕꯅꯦ, ꯑꯗꯨꯝ ꯂꯥꯏꯚ ꯑꯣꯏꯅ ꯊꯣꯛꯂꯛꯑꯕꯅꯤ, ꯋꯥꯔꯧꯕꯤꯕ ꯌꯥꯗꯦ꯫ ꯄꯥꯎꯅ ꯃꯔꯝ ꯑꯣꯏꯔꯒ ꯊꯣꯛꯂꯛꯄꯅꯤ, ꯃꯔꯨꯞ ꯃꯌꯥꯝ꯫ ꯍꯧꯖꯤꯛꯇ ꯂꯦꯕꯅꯟꯗ ꯌꯥꯝꯅ ꯇꯣꯏꯅ ꯏꯖꯔꯥꯌꯦꯜꯒꯤ ꯇꯔꯞꯇꯒꯤ ꯁ꯭ꯇ꯭ꯔꯥꯏꯛꯁꯤ ꯍꯧꯈ꯭ꯔꯦꯀꯣ꯫ ꯀꯅꯥꯅꯣ ꯀꯣꯃꯦꯟ ꯑꯃꯈꯛꯇ ꯇꯧꯕꯤꯔꯣ, ꯑꯃꯨꯛꯇ ꯄꯥꯖꯔꯝꯒꯦ꯫ ꯑꯜ ꯖꯖꯤꯔꯥꯒꯤ ꯔꯤꯄꯣꯔꯠꯇ ꯂꯦꯕꯅꯟꯗ ꯃꯐꯝ ꯀꯌꯥꯗ ꯏꯖꯔꯥꯌꯦꯜꯒꯤ ꯇꯔꯞꯇꯒꯤ ꯁ꯭ꯇ꯭ꯔꯥꯏꯛ ꯇꯧꯏ ꯌꯥꯝ ꯁꯥꯊꯤꯅ ꯂꯦꯕꯅꯟ ꯃꯅꯨꯡꯁꯤꯗ꯫ ꯂꯦꯕꯅꯟꯗ ꯁꯤꯁꯐꯥꯌꯔ ꯍꯥꯏꯕ ꯈꯔ ꯂꯩꯇ꯭ꯔꯦ ꯍꯧꯖꯤꯛꯇ꯫ ꯂꯦꯕꯅꯟꯗ ꯅꯣ ꯁꯤꯁꯐꯥꯌꯔꯅꯤ, ꯏꯆꯤꯟ ꯏꯅꯥꯎ ꯃꯌꯥꯝ꯫ Second Israeli strike report in Lebanon, AT 3꯫ ꯂꯦꯕꯅꯟꯁꯤꯗ ꯑꯩꯈꯣꯏꯒꯤ ꯖꯔꯅꯦꯂꯤꯁ ꯑꯃꯁꯨ ꯁꯍꯤꯗ ꯇꯧꯊꯣꯛꯄꯩ ꯋꯥꯅꯤ꯫ ꯁꯣꯝꯗꯅ ꯏꯔꯥꯟ, ꯑꯃꯦꯔꯤꯀꯥ ꯌꯥꯝꯅ ꯀꯟꯅ, ꯁꯤꯗꯁꯨ ꯏꯔꯥꯟ, ꯑꯃꯦꯔꯤꯀꯥꯁꯤꯗꯁꯨ ꯌꯥꯝ ꯁꯥꯊꯤꯅ ꯄꯣꯏꯟ ꯀꯌꯥ ꯑꯃ ꯊꯣꯛꯂꯛꯏ꯫ ꯃꯗꯨꯗꯩꯗꯤ ꯁꯤꯔꯤꯌꯥꯗꯁꯨ ꯄꯥꯎ ꯈꯔ ꯑꯃ ꯂꯩ꯫ ꯁꯤꯔꯤꯌꯥꯗꯁꯨ ꯍꯧꯖꯤꯛꯀꯤ ꯕꯐꯔ ꯖꯣꯟ ꯁꯦꯝꯈ꯭ꯔꯤꯁꯦ, ꯏꯖꯔꯥꯌꯦꯜꯒꯤ ꯇꯔꯞꯇꯒꯤ ꯕꯐꯔ ꯖꯣꯟ ꯑꯃꯁꯨ ꯁꯦꯝꯈ꯭ꯔꯕ ꯁꯤꯔꯤꯌꯥꯗ꯫ ꯑꯩꯅ ꯅꯍꯥꯟ ꯍꯥꯏꯗ꯭ꯔꯣ, ꯒꯣꯂꯥꯟ ꯍꯥꯏꯠꯇꯩ ꯀꯨꯝꯊꯔꯒ ꯀꯤꯂꯣꯃꯤꯇꯔ 10 ꯃꯔꯨꯝ ꯀꯨꯝꯊꯔꯒꯁꯨ ꯕꯐꯔ ꯖꯣꯟ ꯑꯃ, ꯌꯦꯂꯣ ꯂꯥꯏꯟ ꯖꯤꯁꯇꯔ ꯍꯧꯖꯤꯛꯀꯤ ꯂꯦꯕꯅꯟꯗ ꯌꯦꯂꯣ ꯂꯥꯏꯟ ꯁꯦꯝꯃꯤ ꯁꯨꯝ ꯁꯤꯔꯤꯌꯥ ꯃꯅꯨꯡꯗꯁꯨ ꯁꯦꯝꯈ꯭ꯔꯦ꯫ ꯑꯁꯂꯥꯃꯨ ꯑꯂꯥꯏꯀꯨꯝ bro, Iran and win the city꯫ ꯏꯔꯥꯟꯒꯤꯁꯨ ꯄꯥꯎ ꯃꯌꯥꯝ ꯑꯃ ꯂꯩ, ꯇꯞꯅ ꯇꯞꯅ ꯍꯥꯏꯔꯛꯀꯦ ꯃꯌꯥꯝ꯫ ꯁꯕꯔ ꯈꯖꯤꯛꯇꯪ ꯑꯩꯈꯣꯏ ꯏꯪꯅ ꯇꯞꯅ ꯂꯥꯏꯚꯁꯦ ꯇꯧꯁꯤꯀꯣ꯫ ꯉꯁꯤꯗꯤ ꯑꯔꯥꯡꯁꯨ ꯂꯥꯏꯚ ꯊꯣꯛꯄ ꯑꯣꯏꯔꯝ ꯆꯥꯗꯦ, ꯅꯍꯥꯟꯁꯨ ꯂꯥꯏꯚ ꯊꯣꯛꯄ ꯑꯣꯏꯔꯝ ꯆꯥꯗꯦ, ꯉꯁꯤꯗꯤ ꯈꯔ ꯁꯥꯡꯅ ꯊꯣꯛꯀꯦ ꯍꯥꯏꯅꯅꯤ ꯊꯣꯛꯂꯛꯏꯁꯦ꯫ ꯑꯗꯨꯗꯩꯗꯤ ꯚꯤꯗꯤꯑꯣ ꯀꯌꯥ ꯑꯃꯁꯨ ꯅꯣꯔꯠ ꯏꯁꯀꯤ ꯎꯕ ꯐꯪꯉꯤ꯫ ꯑꯩꯈꯣꯏꯒꯤ ꯃꯅꯤꯄꯨꯔꯤ ꯃꯩꯇꯩ ꯄꯥꯉꯜꯁꯨ ꯄ꯭ꯔꯣꯇꯦꯁꯇ ꯌꯥꯎꯕꯒꯤ ꯈꯣꯜꯂꯥꯎ ꯑꯃꯒꯤ ꯑꯗꯨꯒꯨꯝꯕꯒꯤ ꯚꯤꯗꯤꯑꯣ ꯈꯔ ꯑꯃꯁꯨ ꯎꯕ ꯐꯪꯂꯝꯃꯤꯀꯣ꯫ ꯑꯗꯨꯒꯤ ꯃꯇꯥꯡꯗꯁꯨ ꯉꯥꯡꯂꯛꯀꯅꯤ ꯂꯩ꯫ ꯑꯩꯈꯣꯏꯕꯨꯗꯤ ꯊꯤꯡꯉꯤ, ꯃꯤ ꯈꯔꯅ ꯉꯥꯡꯒꯅꯨ ꯃꯅꯤꯄꯨꯔꯒꯤ ꯃꯇꯥꯡꯗ꯫ ꯃꯅꯤꯄꯨꯔꯅ, ꯃꯅꯤꯄꯨꯔꯤ ꯂꯣꯟꯅ ꯁꯔꯀꯥꯔꯗ ꯅꯤꯔꯒ ꯁꯔꯀꯥꯔꯅ ꯇꯥꯒꯅꯤ ꯅꯠꯇꯦꯅꯦ ꯅꯈꯣꯏꯕꯨ꯫ ꯍꯤꯟꯗꯤ ꯏꯪꯂꯤꯁ ꯃꯊꯧ ꯇꯥꯏꯅꯦ, ꯒ꯭ꯌꯥꯟ ꯇꯥꯎꯅꯦ꯫ ꯍꯤꯟꯗꯤ ꯏꯪꯂꯤꯁ ꯃꯊꯧ ꯇꯥꯅ ꯑꯩꯈꯣꯏ ꯃꯅꯤꯄꯨꯔꯤ ꯂꯣꯟꯁꯦ ꯕꯁ ꯑꯩꯈꯣꯏ ꯀꯁꯥꯔꯗꯒ, ꯇ꯭ꯔꯤꯄꯨꯔꯥꯗꯒ, ꯕꯪꯒ꯭ꯂꯥꯗꯦꯁꯇꯒ, ꯃꯅꯤꯄꯨꯔ ꯈꯛꯇꯇꯅꯤꯅꯦ꯫ ꯈꯪꯉꯤꯕ꯭ꯔꯥꯅꯦ? ꯑꯩꯈꯣꯏꯒꯤ ꯃꯅꯤꯄꯨꯔꯤ ꯂꯦꯡꯒ꯭ꯋꯦꯖꯁꯦ ꯕꯁ ꯁꯤꯒꯤ ꯃꯐꯝ ꯑꯅꯤ ꯑꯍꯨꯝꯁꯤ ꯈꯛꯇꯇꯅꯤꯅꯦ꯫ ꯁꯔꯀꯥꯔ ꯇꯥꯍꯟꯕꯩꯗꯃꯛꯇ ꯍꯤꯟꯗꯤ ꯃꯊꯧ ꯇꯥꯏ, ꯁꯤꯃ ꯀꯥꯎꯒꯅꯨ꯫ ꯑꯍꯥꯟꯕꯗ ꯑꯁꯤ ꯌꯥꯝꯅ ꯏꯝꯄꯣꯔꯇꯦꯟꯅꯤ꯫ ꯍꯧꯖꯤꯛ ꯀꯝ ꯇꯧꯔꯦ ꯍꯥꯏꯕꯗ, ꯁ꯭ꯇ꯭ꯔꯦꯠ ꯑꯣꯐ ꯍꯣꯔꯃꯨꯖ ꯊꯤꯡꯉꯤꯁꯦ ꯗꯣꯅꯥꯜꯗ ꯇ꯭ꯔꯝꯞꯀꯤ, ꯁꯤ ꯃꯥꯒꯤ ꯇ꯭ꯋꯤꯠꯅꯤꯀꯣ, ꯃꯥꯒꯤ ꯇ꯭ꯔꯨꯠ ꯍꯥꯏꯕ꯭ꯔꯥ ꯀꯔꯤ ꯍꯥꯏ, ꯗꯣꯛꯇꯔ ꯗꯣꯅꯥꯜꯗ ꯇ꯭ꯔꯝꯞꯀꯤ ꯇ꯭ꯋꯤꯠ ꯑꯃ ꯂꯩꯕꯅꯤ꯫ ꯃꯥꯒꯤ ꯍꯧꯖꯤꯛꯀꯤ ꯇ꯭ꯔꯨꯠ ꯃꯤꯗꯤꯌꯥ ꯍꯥꯏꯕ꯭ꯔꯥ, ꯇ꯭ꯔꯨꯠ ꯍꯥꯏꯕ꯭ꯔꯥ ꯀꯩꯅꯣ ꯍꯥꯏꯕꯅꯣ, ꯈꯪꯕꯁꯨ ꯈꯪꯗꯦꯀꯣ, ꯀꯣꯛ ꯂꯥꯡ ꯁꯥꯖꯜꯂꯛꯏ, ꯆꯤꯟꯗꯩꯁꯨ ꯊꯣꯛꯂꯛꯇꯦ ꯃꯥꯏ ꯃꯑꯣꯡꯗꯣ, ꯃꯔꯨꯞ ꯃꯌꯥꯝ꯫ ꯍꯧꯖꯤꯛꯀꯤ ꯃꯥꯒꯤ ꯇ꯭ꯔꯨꯠ ꯁꯣꯁꯤꯌꯦꯜ ꯃꯤꯗꯤꯌꯥꯗꯨꯗ ꯃꯥꯅ ꯐꯣꯡꯗꯣꯔꯛꯏꯁꯤ, ꯃꯥꯅ ꯁ꯭ꯇ꯭ꯔꯦꯠ ꯑꯣꯐ ꯍꯣꯔꯃꯨꯖ ꯕ꯭ꯂꯣꯛ ꯇꯧꯔꯤꯁꯦ, ꯏꯔꯥꯟꯅ ꯕ꯭ꯂꯣꯛ ꯇꯧꯔꯦ ꯑꯍꯥꯟꯕꯗ, ꯑꯗꯨꯒꯤ ꯃꯇꯨꯡꯗ ꯃꯥꯅ ꯕ꯭ꯂꯣꯛ ꯇꯧꯔꯤꯁꯤ ꯀꯔꯤꯒꯤꯅꯣ ꯍꯥꯏꯕꯗ, ꯅꯣꯡꯃꯒꯤ ꯗꯤꯟꯗ ꯏꯔꯥꯟꯒꯤ 500 ꯃꯤꯂꯤꯌꯟ ꯅꯨꯛꯁꯥꯟ ꯑꯣꯏꯔꯤꯕꯅꯤ ꯍꯥꯏ꯫ ꯈꯣꯇꯤ, ꯈꯣꯇꯤ ꯍꯥꯏꯗꯤ ꯃꯥꯡꯕ꯫ ꯃꯥꯅ ꯕ꯭ꯂꯣꯛ ꯇꯧꯕꯁꯤꯅ ꯃꯔꯝ ꯑꯣꯏꯔꯒ, ꯑꯃꯦꯔꯤꯀꯥꯅ ꯕ꯭ꯂꯣꯛ ꯇꯧꯕꯁꯤꯅ ꯃꯔꯝ ꯑꯣꯏꯔꯒ ꯏꯔꯥꯟꯒꯤ ꯅꯣꯡꯃꯒꯤ ꯗꯤꯟꯗ 500 ꯃꯤꯂꯤꯌꯟ ꯁꯤ ꯅꯨꯛꯁꯥꯟꯅꯤ ꯁꯤꯅꯤ ꯃꯥꯅ ꯁꯣꯁꯤꯌꯦꯜ ꯇ꯭ꯔꯨꯠꯇ ꯍꯥꯏꯔꯤꯁꯦ꯫ ꯑꯗꯨꯒ ꯃꯉꯣꯟꯗ ꯃꯌꯥꯝ ꯑꯃ ꯂꯥꯛꯏꯁꯤꯅꯤ꯫ ꯍꯧꯖꯤꯛꯀꯤ ꯁ꯭ꯇ꯭ꯔꯦꯠ ꯑꯣꯐ ꯍꯣꯔꯃꯨꯖꯁꯦ ꯍꯥꯡꯍꯟꯕꯒꯤꯗꯃꯛꯇ ꯔꯤꯀ꯭ꯋꯦꯁ ꯇꯧꯔꯕ, ꯑꯃ ꯇꯧꯔꯕ, ꯃꯗꯨ ꯑꯃꯦꯔꯤꯀꯥꯒꯤ ꯇꯔꯞꯇ ꯍꯥꯏꯔꯤꯁꯤꯅꯕꯨ ꯁ꯭ꯇ꯭ꯔꯦꯠ ꯑꯣꯐ ꯍꯣꯔꯃꯨꯖꯁꯤ ꯑꯃꯦꯔꯤꯀꯥꯅ ꯕ꯭ꯂꯣꯛ ꯇꯧꯔꯤꯁꯤ ꯍꯥꯡꯈꯤꯕ ꯇꯥꯔꯒꯗꯤ, ꯀꯣꯃꯦꯟꯁꯦ ꯑꯝꯇꯪ ꯄꯥꯈꯤꯒꯦ, ꯁꯥꯎꯅꯔꯅꯤ ꯑꯩꯅ ꯈꯪꯂꯦ, ꯑꯗꯨꯅꯅꯤꯅꯦ ꯑꯩꯅ ꯇꯥꯔ ꯇꯠꯂꯤꯁꯦ, ꯂꯥꯏꯚꯁꯦ ꯃꯔꯛ ꯃꯔꯛꯇ ꯕꯠ ꯕꯠ ꯇꯠꯂꯤꯁꯦ꯫ ꯕ꯭ꯔꯣ, ꯆꯥꯔꯕ꯭ꯔꯣ? ꯗ ꯈꯀꯥ ꯑꯣꯐ ꯍꯧꯖꯤꯛ ꯀꯥꯏꯗꯅꯣ? ꯑꯩ ꯁꯥꯎꯗꯤ ꯑꯔꯕꯇꯅꯤ, ꯄꯥꯕꯤ ꯕꯦꯒꯝ꯫ ꯑꯁꯂꯥꯃꯨ ꯑꯂꯩꯀꯨꯝ ꯍꯖꯔꯠ, ꯅꯍꯥꯛꯅ ꯂꯩꯔꯤꯕ ꯃꯐꯝ ꯑꯗꯨꯒ ꯃꯛꯀꯥ ꯃꯗꯤꯅꯥ ꯀꯌꯥꯝ ꯂꯥꯞꯅꯕꯒꯦ? ꯑꯁꯔꯐ ꯅꯣꯡꯖꯥꯏ, ꯑꯩꯅ ꯂꯩꯔꯤꯁꯤꯒ ꯀꯤꯂꯣꯃꯤꯇꯔ 10,000 ꯃꯔꯨꯞꯅꯤ ꯂꯥꯞꯅꯔꯤꯁꯦ, 1,000 ꯈꯔ ꯍꯦꯜꯂꯤ꯫ ꯃꯗꯨ ꯒꯥꯔꯤꯗ ꯑꯣꯏꯔꯒꯅꯕꯨ ꯀꯌꯥ ꯘꯟꯇꯥꯅꯣ? ꯒꯥꯔꯤ ꯃꯆꯥꯗ ꯑꯣꯏꯔꯒꯅꯕꯨ 7-8 ꯘꯟꯇꯥ ꯑꯗꯨꯝ ꯆꯪꯉꯤ꯫ ꯒꯥꯔꯤ ꯑꯆꯧꯕꯗꯅ ꯑꯣꯏꯔꯒꯅꯕꯨ ꯅꯣꯡꯃꯒꯤ ꯂꯝꯕꯤ ꯍꯥꯏꯕ ꯇꯥꯔꯦꯀꯣ꯫ ꯑꯁꯔꯐ ꯅꯣꯡꯖꯥꯏ, ꯀꯤꯂꯣꯃꯤꯇꯔ 1,000ꯒ ꯀꯩꯅꯣꯝꯅꯤ꯫ ꯃꯗꯨ ꯀꯥꯔ ꯃꯆꯥꯒ ꯑꯣꯏꯔꯗꯤ ꯘꯟꯇꯥ 6-7ꯇ ꯊꯨꯡꯉꯤ ꯁꯤꯅꯤ, ꯖꯤꯗꯥꯁꯦ, ꯃꯛꯀꯥꯁꯦ꯫ ꯘꯟꯇꯥ 6-7 ꯑꯗꯨꯝ ꯆꯪ ꯃꯥꯜꯂꯦ꯫ ꯑꯗꯨꯒ ꯒꯥꯔꯤ ꯑꯆꯧꯕ ꯑꯣꯏꯔꯒꯅꯕꯨ ꯅꯣꯡꯃ ꯆꯪꯉꯤ ꯁꯤꯅꯤ꯫ I am sorry, the invoice. Okay, bro. ꯌꯥꯝꯅ ꯂꯥꯞꯇꯦꯗ꯫ ꯑꯗꯣ ꯍꯧꯖꯤꯛ ꯑꯩꯅ ꯉꯁꯥꯏꯒꯤ ꯄꯥꯎꯁꯦ, ꯏꯔꯥꯟꯒꯤ 500 ꯃꯤꯂꯤꯌꯟ ꯅꯣꯡꯃꯩ ꯗꯤꯟꯗ ꯅꯨꯛꯁꯥꯟ꯫ ꯑꯗꯣ ꯀꯔꯤꯒꯨꯝꯕ ꯑꯃꯦꯔꯤꯀꯥꯅ ꯁꯤꯒꯤ ꯕ꯭ꯂꯣꯛꯁꯤ ꯍꯥꯡꯗꯣꯛꯄ ꯇꯥꯔꯒꯗꯤ, ꯏꯔꯥꯟꯁꯤ ꯇꯦꯕꯜꯗ ꯂꯥꯛꯂꯣꯏꯁꯤꯅꯤ, ꯏꯔꯥꯟꯁꯤ ꯁꯤꯁꯐꯥꯌꯔꯒꯤꯗꯃꯛꯇ ꯋꯥꯔꯤ ꯁꯥꯔꯛꯂꯣꯏꯁꯤꯅꯤ꯫ ꯑꯗꯨꯅꯅꯤ ꯍꯧꯖꯤꯛ ꯏꯔꯥꯟꯅ, ꯃꯥꯅ ꯍꯥꯏꯔꯤꯕꯅꯤꯀꯣ, ꯑꯗꯨꯅ ꯃꯔꯝ ꯑꯣꯏꯕꯅ ꯍꯧꯖꯤꯛ ꯏꯔꯥꯟꯅ ꯌꯥꯝꯅ ꯀꯟꯅ ꯂꯥꯎꯔꯤꯕ ꯍꯥꯏ ꯈꯣꯜꯂꯥꯎ ꯑꯃ, ꯁ꯭ꯇ꯭ꯔꯦꯠ ꯑꯣꯐ ꯍꯣꯔꯃꯨꯖ ꯑꯃꯦꯔꯤꯀꯥꯒꯤ ꯕ꯭ꯂꯣꯀꯦꯠ ꯍꯥꯡꯉꯨ ꯍꯥꯏꯔꯤꯁꯦ ꯑꯁꯤꯒꯤꯅꯤ ꯍꯥꯏ꯫ ꯏꯔꯥꯟꯒꯤ ꯇꯔꯞꯇꯒꯤ ꯏꯔꯥꯟꯒꯤ ꯄꯥꯔꯂꯤꯌꯥꯃꯦꯟꯠ, ꯄꯥꯔꯂꯤꯌꯥꯃꯦꯟꯠ ꯅꯠꯇꯦꯀꯣ, ꯏꯔꯥꯟꯒꯤ ꯃꯈꯣꯏꯒꯤ UNꯗ ꯋꯥ ꯊꯝꯕ ꯏꯔꯥꯟꯒꯤ ꯃꯤꯑꯣꯏ ꯑꯃꯈꯛꯀꯤꯁꯨ ꯁ꯭ꯇꯦꯠꯃꯦꯟ ꯂꯩ, ꯑꯗꯨꯁꯨ ꯑꯩ ꯍꯥꯏꯔꯛꯀꯦ꯫ ꯃꯃꯤꯡꯗꯨ ꯑꯩꯅ ꯉꯁꯥꯏ ꯏꯗꯨꯅ ꯊꯝꯍꯧꯕ ꯀꯥꯎꯈ꯭ꯔꯦ꯫ ꯑꯗꯨ ꯃꯍꯥꯛꯀꯤ ꯃꯃꯤꯡꯁꯦ ꯑꯃꯤꯔ ꯁꯌꯤꯗ ꯏꯔꯕꯥꯅꯤ꯫ ꯑꯃꯤꯔ ꯁꯌꯤꯗ ꯏꯔꯕꯥꯅꯤ꯫ ꯃꯍꯥꯛꯅ ꯍꯥꯏꯔꯤꯁꯤꯅꯕꯨ, ꯃꯍꯥꯛꯁꯤ UNꯗ ꯏꯔꯥꯟꯒꯤ ꯇꯔꯞꯇꯒꯤ ꯋꯥ ꯊꯝꯕ ꯃꯤꯑꯣꯏ ꯑꯃꯅꯤꯀꯣ꯫ ꯃꯥꯅ ꯍꯥꯏꯔꯤꯁꯤꯅꯕꯨ, ꯖꯕ ꯇꯛ ꯁ꯭ꯇ꯭ꯔꯦꯠ ꯑꯣꯐ ꯍꯣꯔꯃꯨꯖꯇ ꯑꯃꯦꯔꯤꯀꯥꯒꯤ ꯕ꯭ꯂꯣꯛ ꯇꯧꯔꯤ ꯐꯥꯎꯕ ꯏꯔꯥꯟ ꯗꯤꯜꯗ ꯂꯥꯛꯄꯒꯤ ꯋꯥꯐꯝ ꯂꯩꯇꯦ ꯁꯤꯅꯤ, ꯗꯤꯜ ꯇꯧꯔꯣꯏ ꯁꯤꯅꯤ, ꯏꯁꯂꯥꯃꯥꯕꯥꯗꯇ ꯆꯠꯂꯣꯏ ꯁꯤꯅꯤ ꯏꯔꯥꯟ꯫ ꯏꯁꯂꯥꯃꯥꯕꯥꯗꯇ ꯁꯤꯔꯁꯨ ꯆꯠꯂꯣꯏ, ꯖꯕ ꯇꯛ ꯑꯃꯦꯔꯤꯀꯥꯒꯤ ꯇꯔꯞꯇꯒꯤ ꯕ꯭ꯂꯣꯀꯦꯠ ꯇꯧꯔꯕ꯫ ꯕ꯭ꯂꯣꯀꯦꯠꯀꯤꯁꯨ ꯋꯥꯔꯤ ꯃꯌꯥꯝ ꯑꯃ ꯂꯩ, ꯃꯊꯪ ꯃꯊꯪ ꯑꯗꯨꯝ ꯍꯥꯏꯔꯛꯀꯥꯕꯅꯦ꯫ ꯇꯞꯅ ꯏꯪꯅ ꯂꯥꯏꯐꯁꯦ ꯇꯧꯁꯤ꯫ ꯑꯗꯨꯃ ꯂꯩꯔꯦ꯫ ꯁꯣꯝꯗꯅ ꯗꯣꯅꯥꯜꯗ ꯇ꯭ꯔꯝꯞꯅ ꯍꯥꯏꯔꯤ, 500 ꯃꯤꯂꯤꯌꯟ ꯅꯣꯡꯃꯒꯤ ꯗꯤꯟꯗ ꯏꯔꯥꯟꯒꯤ ꯂꯣꯁꯅꯤ꯫ ꯑꯁꯤ ꯂꯣꯁ ꯑꯣꯏꯕꯁꯤꯅ ꯃꯥ ꯁ꯭ꯇ꯭ꯔꯦꯠ ꯑꯣꯐ ꯍꯣꯔꯃꯨꯖꯁꯨ ꯍꯥꯡꯂꯛꯀꯗꯧꯔꯤꯕꯅꯤ, ꯑꯗꯨꯒ ꯋꯥꯔꯤꯁꯨ ꯁꯥꯟꯅꯕꯒꯤ ꯇꯦꯕꯜꯗ ꯂꯥꯛꯀꯗꯧꯔꯤꯕꯅꯤ ꯍꯥꯏꯅ ꯗꯣꯅꯥꯜꯗ ꯇ꯭ꯔꯝꯞꯅ ꯂꯦꯞꯄꯤꯕꯅꯦꯕ꯫ ꯏꯔꯥꯟꯅ ꯑꯁꯤꯒꯤ ꯃꯇꯥꯡꯁꯤꯗ ꯂꯣꯏꯅꯃꯛ ꯍꯦꯟꯅ ꯏꯝꯄꯣꯔꯇꯦꯟ ꯋꯥ ꯑꯃ ꯍꯥꯏꯌꯦꯕ꯫ ꯏꯔꯥꯟꯅ ꯍꯥꯏꯔꯤꯕ, ꯅꯪꯅ ꯑꯗꯣꯝꯗ ꯊꯤꯡꯂꯗꯤ ꯑꯩꯅ ꯁꯣꯝꯗ ꯔꯁꯤꯌꯥꯒꯤ ꯃꯥꯏꯀꯩꯗꯒꯤ ꯃꯥꯒꯤ ꯒ꯭ꯌꯥꯁ ꯊꯥꯎ ꯄꯨꯝꯅꯃꯛꯁꯦ ꯑꯇꯩ ꯃꯍꯩꯒꯤꯁꯨ ꯊꯤꯡꯉꯤꯕꯅꯦꯕ꯫ ꯏꯔꯥꯟꯅ ꯍꯧꯖꯤꯛ ꯊꯤꯡꯉꯤꯁꯤꯗꯤ ꯃꯤꯗꯜ ꯏꯁ ꯀꯟꯇ꯭ꯔꯤ ꯄꯨꯝꯅꯃꯛꯇꯁꯨ ꯌꯥꯎꯅ ꯊꯤꯡꯈ꯭ꯔꯕꯅꯤ꯫ ꯑꯗꯨꯒ ꯑꯃꯦꯔꯤꯀꯥꯅ ꯕ꯭ꯂꯣꯀꯦꯠ ꯇꯧꯔꯤꯁꯤꯅꯕꯨ ꯏꯔꯥꯟꯒꯤ ꯄꯣꯔꯠꯇꯒꯤ ꯊꯣꯛꯂꯛꯄ ꯒ꯭ꯌꯥꯁ, ꯊꯥꯎ, ꯊꯨꯝ, ꯆꯥꯅꯤꯡꯉꯥꯏ ꯊꯛꯅꯤꯡꯉꯥꯏꯗꯤ ꯆꯥꯎꯅ ꯁꯤ ꯄꯨꯝꯅꯃꯛꯁꯤ ꯑꯃꯦꯔꯤꯀꯥꯒꯤ ꯇꯔꯞꯇꯒꯤ ꯊꯤꯡꯉꯤꯕꯅꯦꯕ꯫ ꯑꯃꯦꯔꯤꯀꯥꯅ ꯁꯥꯎꯗꯤ ꯑꯔꯕꯀꯤ ꯊꯤꯡꯗꯥꯕ, ꯑꯃꯦꯔꯤꯀꯥꯅ ꯀꯇꯔꯒꯤ ꯊꯤꯡꯗꯥꯕ꯫ ꯕꯁ ꯊꯤꯡꯉꯤꯁꯤ ꯀꯅꯥꯒꯤꯅꯣ ꯍꯥꯏꯕꯗ ꯕ꯭ꯂꯣꯛ ꯇꯧꯔꯤꯁꯦ ꯏꯔꯥꯟꯒ ꯃꯔꯤ ꯂꯩꯅꯕ꯫ ꯏꯔꯥꯟꯒ ꯃꯔꯤ ꯂꯩꯅꯕ ꯖꯍꯥꯖ, ꯏꯔꯥꯟꯒꯤ ꯖꯍꯥꯖ ꯑꯗꯨꯅꯤ ꯑꯃꯦꯔꯤꯀꯥꯅ ꯊꯤꯡꯉꯤꯁꯦ꯫ ꯑꯗꯨ ꯏꯔꯥꯟꯅ ꯍꯧꯖꯤꯛ ꯍꯥꯏꯔꯤꯕ, ꯏꯔꯥꯟꯅ ꯊꯤꯡꯕꯅꯕꯨ ꯄꯨꯝꯊꯤꯡꯅꯤꯗꯣ, ꯃꯌꯥꯝ ꯈꯪꯉꯤꯗꯨꯅꯤ꯫ ꯏꯔꯥꯟꯅ ꯕ꯭ꯂꯣꯛ ꯇꯧꯔꯤꯁꯤꯅꯕꯨ ꯂꯥꯟꯁꯦ, ꯑꯩꯅ ꯃꯃꯥꯡꯗꯁꯨ ꯍꯥꯏꯕꯅꯤ, ꯁ꯭ꯇ꯭ꯔꯦꯠ ꯑꯣꯐ ꯍꯣꯔꯃꯨꯖꯁꯤꯗ ꯂꯥꯟꯁꯦ ꯂꯣꯏꯒꯗꯧꯔꯤꯕꯅꯤ ꯍꯥꯏꯅ꯫ ꯑꯁꯤꯗ ꯂꯣꯏꯁꯨ ꯂꯣꯏꯒꯗꯧꯔꯤꯕꯅꯤ, ꯁꯤꯗꯒꯤ ꯁꯤꯁꯐꯥꯌꯔꯁꯨ ꯑꯣꯏꯗꯧꯔꯤꯕꯅꯤ, ꯁꯤꯗꯒꯤ ꯑꯅꯤꯃꯛꯇ ꯑꯃꯁꯨ ꯇꯨꯝꯈꯤꯗꯧꯔꯤꯕꯅꯤ, ꯁꯤꯗ ꯂꯣꯏꯅꯃꯛꯁꯨ ꯁꯤꯒꯗꯧꯔꯤꯕꯅꯤ꯫ ꯁ꯭ꯇ꯭ꯔꯦꯠ ꯑꯣꯐ ꯍꯣꯔꯃꯨꯖꯁꯤꯗ ꯂꯣꯏꯅꯃꯛꯁꯨ ꯁꯤꯕ, ꯂꯣꯏꯅꯃꯛꯁꯨ ꯇꯣꯏꯕ, ꯂꯣꯏꯅꯃꯛꯁꯨ ꯆꯥꯏꯕ ꯁꯤꯗ ꯑꯣꯏꯒꯗꯧꯔꯤꯕꯅꯤ꯫ ꯁꯤꯒꯤ ꯁꯤꯡꯂꯤ ꯑꯆꯧꯕꯅꯦ ꯍꯥꯏꯅ ꯑꯩꯅ ꯍꯥꯏꯈ꯭ꯔꯕꯅꯤ, ꯏꯔꯥꯟꯅ ꯄꯥꯏꯔꯤꯁꯤ ꯁꯤꯡꯂꯤ ꯑꯆꯧꯕꯅꯦ ꯍꯥꯏꯅ꯫ ꯑꯃꯦꯔꯤꯀꯥꯅ ꯊꯤꯡꯕꯅꯕꯨ ꯏꯔꯥꯟꯒꯤ ꯖꯍꯥꯖꯇ, ꯏꯔꯥꯟꯅ ꯊꯤꯡꯕꯅꯕꯨ ꯃꯤꯗꯜ ꯏꯁꯀꯤ ꯏꯁꯂꯥꯃꯤꯛ ꯀꯟꯇ꯭ꯔꯤ ꯇꯨꯟꯇ꯭ꯔꯤ ꯂꯣꯏꯅ ꯌꯥꯎꯈ꯭ꯔꯕꯅꯤ, ꯑꯔꯕ ꯇꯨꯔꯕ ꯀꯇꯔ ꯐꯇꯔ ꯂꯣꯏꯅ ꯌꯥꯎꯈ꯭ꯔꯕꯅꯤ꯫ ꯑꯗꯨ ꯑꯣꯏꯔꯗꯤ ꯅꯨꯛꯁꯥꯟꯁꯤ ꯀꯅꯥꯒꯤ ꯑꯣꯏꯅꯤ? ꯃꯤꯗꯜ ꯏꯁꯀꯤ ꯅꯨꯛꯁꯥꯟ ꯅꯠꯇ꯭ꯔꯥ? ꯏꯔꯥꯟꯗꯤ ꯑꯍꯣꯝꯗꯒꯤ ꯀꯩꯅꯣꯝ ꯇꯧꯔꯒ ꯔꯁꯤꯌꯥꯔꯣꯝꯗꯒꯤ ꯄꯨꯊꯣꯛꯈꯤꯕ ꯌꯥꯏ ꯊꯥꯎ ꯇꯦꯜ꯫ ꯀꯅꯥꯒꯤꯅꯣ ꯃꯥꯡꯒꯗꯧꯔꯤꯁꯦ? ꯑꯁꯤꯅꯅꯤ ꯏꯔꯥꯟꯒꯤ ꯃꯈꯨꯠꯇ ꯍꯧꯖꯤꯛꯁꯨ ꯄꯋꯥꯔꯁꯦ ꯌꯥꯝ ꯁꯥꯊꯤꯅ ꯂꯩ꯫ ꯑꯗꯨꯒꯤ ꯃꯊꯛꯇ ꯑꯃꯨꯛꯀ ꯏꯔꯥꯟꯒꯤ ꯃꯈꯣꯏꯒꯤ ꯄ꯭ꯔꯣꯛꯁꯤ ꯍꯧꯖꯤꯛꯀꯤ ꯂꯩꯔꯤꯕ ꯍꯨꯇꯤꯒꯤ ꯇꯔꯞꯇꯒꯤꯁꯨ ꯑꯃꯨꯛꯀ ꯁ꯭ꯇꯦꯠꯃꯦꯟ ꯂꯥꯛꯑꯦꯕ, ꯕꯥꯕ ꯑꯜ ꯃꯟꯗꯤꯕ ꯊꯤꯡꯉꯅꯤ ꯍꯥꯏꯅ, ꯔꯦꯗ ꯁꯤꯗ꯫ ꯑꯗꯨ ꯑꯣꯏꯔꯗꯤ ꯀꯅꯥꯒꯤ ꯅꯨꯛꯁꯥꯟ ꯑꯣꯏꯔꯅꯤ ꯌꯦꯡꯂꯣ꯫ ꯀꯞꯄꯁꯤ ꯀꯅꯥ ꯀꯞꯀꯅꯤ? ꯏꯔꯥꯟꯅ ꯃꯥꯗ꯭ꯔꯦꯗꯤ ꯋꯥꯔꯅꯤꯡ ꯑꯃꯁꯨ ꯇꯧꯈ꯭ꯔꯦ, ꯄ꯭ꯔꯦꯁ ꯇꯤꯚꯤꯗꯁꯨ ꯂꯩꯕꯅꯤ, ꯇ꯭ꯋꯤꯇꯔꯗꯁꯨ ꯂꯩꯕꯅꯤ꯫ ꯀꯔꯤꯒꯨꯝꯕ ꯏꯔꯥꯟ ꯄꯨꯔꯥ ꯂꯥꯟꯒꯤ ꯃꯨꯔꯗꯅꯤ꯫ ꯏꯔꯥꯟꯁꯦ ꯁꯦꯡꯅ ꯍꯥꯏꯕꯗ ꯖꯤꯁ ꯇꯔꯥ ꯑꯔꯥꯡ ꯅꯨꯡꯗꯥꯡ ꯃꯈꯣꯏꯒꯤ ꯁꯤꯇꯤꯗ, ꯇꯦꯍꯔꯥꯟꯗ, ꯏꯁꯐꯍꯥꯟꯗ ꯁꯖꯤꯜ ꯃꯤꯁꯥꯏꯜ, ꯃꯥꯗ꯭ꯔꯦ ꯈꯨꯔꯝ ꯁꯦꯍꯔ, ꯐꯥꯇꯥ ꯑꯗꯨ ꯄꯨꯊꯣꯛꯂꯒ ꯖꯤꯁ ꯇꯔꯥ ꯃꯈꯣꯏꯅ ꯑꯔꯥꯡ ꯍꯔꯥꯎꯔꯤꯕ, ꯅꯣꯛꯂꯤꯕ, ꯑꯗꯩꯗꯤ ꯁꯦꯂꯦꯕ꯭ꯔꯦꯠ ꯇꯧꯔꯤꯕ ꯋꯤꯟꯒꯤꯗꯃꯛꯇ, ꯂꯥꯟꯒꯤꯗꯃꯛꯇ ꯅꯨꯄꯤ ꯃꯈꯩꯅ ꯈꯨꯠꯁꯨ ꯈꯨꯠꯂꯥꯏ ꯄꯥꯏꯔꯒ ꯁꯣꯔꯣꯛꯇ ꯊꯣꯛꯂꯒ AK-47 ꯄꯥꯏꯔꯒꯅꯤ ꯁꯣꯔꯣꯛꯇ ꯅꯨꯄꯤ ꯃꯈꯩ ꯕꯨꯔꯀꯥꯒꯤ ꯄꯔꯗꯥꯒꯤ ꯁꯥꯠꯇ ꯅꯣꯡꯃꯩ ꯄꯥꯏꯔꯒ ꯊꯣꯛꯏꯗꯨ ꯏꯔꯥꯟꯒꯤ ꯄꯨꯔꯥ ꯃꯨꯔꯁꯤ ꯀꯔꯤꯅꯣ ꯍꯥꯏꯕꯗ ꯄꯨꯔꯥ ꯂꯥꯟꯒꯤ ꯃꯅꯤꯡ ꯍꯜꯕꯒꯤ ꯋꯥ ꯂꯩꯇꯦ꯫ ꯃꯅꯤꯡ ꯍꯜꯕꯒꯤ ꯋꯥ ꯁꯨꯡꯂꯩ ꯂꯩꯇꯦ ꯏꯔꯥꯟ꯫ ꯑꯗꯨꯗꯩꯗꯤ ꯍꯧꯖꯤꯛ ꯑꯃꯦꯔꯤꯀꯥꯅ ꯋꯥ ꯑꯃꯒ ꯍꯥꯏꯔꯛꯑꯦꯕ, ꯏꯔꯥꯟꯒꯤ ꯔꯤꯀ꯭ꯋꯦꯁꯇ, ꯏꯔꯥꯟ ꯍꯥꯏꯔꯤ ꯑꯩꯈꯣꯏꯗꯤ ꯁꯤꯁꯐꯥꯌꯔꯒꯤꯗꯃꯛꯇ ꯅꯣꯡ ꯐꯥꯎꯁꯨ ꯔꯤꯀ꯭ꯋꯦꯁ ꯇꯧꯈꯤꯗꯦ ꯍꯥꯏꯅ꯫ ꯕꯁ ꯗꯣꯅꯥꯜꯗ ꯇ꯭ꯔꯝꯞꯀꯤ ꯇꯔꯞꯇꯒꯤ ꯉꯥꯏꯃꯍꯦ ꯉꯥꯏꯔꯝꯂꯦ, ꯂꯥꯛꯄꯤꯗ꯭ꯔꯦ, ꯂꯥꯛꯄꯤꯗꯕꯗꯒꯤ ꯄꯥꯀꯤꯁꯇꯥꯟꯒꯤ ꯔꯤꯀ꯭ꯋꯦꯁꯇ ꯁꯤꯁꯐꯥꯌꯔꯁꯦ, ꯑꯗꯨꯁꯨ ꯀꯔꯤ ꯃꯑꯣꯡ ꯁꯤꯁꯐꯥꯌꯔꯅꯣ? Unlimited, no date, no time. ꯏꯔꯥꯟꯒꯤ ꯇꯔꯞꯇꯒꯤ ꯁꯤꯁꯐꯥꯌꯔꯒꯤ ꯃꯇꯥꯡꯗ ꯋꯥꯔꯤ ꯁꯥꯔꯛꯇ꯭ꯔꯤ ꯐꯥꯎꯕ ꯕ꯭ꯂꯣꯛ, ꯑꯗꯨꯒ ꯕ꯭ꯂꯣꯛꯁꯨ ꯍꯥꯡꯂꯣꯏꯁꯤꯅꯤ ꯗꯣꯅꯥꯜꯗ ꯇ꯭ꯔꯝꯞꯅ ꯍꯥꯏꯔꯤꯁꯦ, ꯁ꯭ꯇ꯭ꯔꯦꯠ ꯑꯣꯐ ꯍꯣꯔꯃꯨꯖ ꯊꯤꯡꯂꯤꯁꯦ꯫ ꯁꯤꯗ ꯀ꯭ꯂꯤꯌꯥꯔ ꯋꯥꯅꯤ, ꯑꯇꯩꯒꯤ ꯄꯥꯎ, ꯑꯗꯨꯛ ꯑꯇꯥ, ꯑꯗꯨꯛ ꯑꯇꯥ, ꯑꯗꯨ ꯂꯣꯏꯅ ꯐꯥꯜꯇꯨꯅꯤꯀꯣ, ꯏꯁꯦꯡ ꯁꯦꯡꯕꯤ ꯋꯥꯅꯤ꯫ ꯀ꯭ꯂꯤꯌꯥꯔ ꯋꯥꯅꯤ, ꯑꯃꯦꯔꯤꯀꯥꯒꯤ ꯁ꯭ꯇ꯭ꯔꯦꯠ ꯑꯣꯐ ꯍꯣꯔꯃꯨꯖ ꯕ꯭ꯂꯣꯛ ꯇꯧꯒꯅꯤ, ꯖꯕ ꯇꯛ ꯏꯔꯥꯟꯒꯤ ꯇꯔꯞꯇꯒꯤ ꯁꯤꯁꯐꯥꯌꯔꯒꯤ ꯃꯇꯥꯡꯗ ꯋꯥꯔꯤ ꯁꯥꯕ ꯍꯧꯔꯛꯇ꯭ꯔꯤ ꯐꯥꯎꯕ꯫ ꯏꯔꯥꯟꯅ ꯍꯥꯏꯔꯤ, ꯖꯕ ꯇꯛ ꯅꯪꯅ ꯕ꯭ꯂꯣꯛ ꯇꯧꯔꯤ ꯐꯥꯎꯕ ꯑꯩꯁꯨ ꯁ꯭ꯇ꯭ꯔꯦꯠ ꯑꯣꯐ ꯍꯣꯔꯃꯨꯖ꯫ ꯁꯤꯗ ꯄꯂꯤ ꯑꯅꯤ ꯅꯥꯕ, ꯑꯩꯈꯣꯏꯒꯤ ꯄꯂꯤ ꯑꯅꯤ, ꯃꯃꯥꯡꯗ ꯂꯨ ꯑꯃꯁꯨ ꯊꯨꯝꯃꯤꯕꯅꯤ, ꯃꯇꯨꯡꯗ ꯂꯨ ꯑꯃꯁꯨ ꯊꯨꯝꯃꯤꯕꯅꯤ꯫ ꯃꯇꯨꯡꯗ ꯊꯨꯝꯕꯁꯤꯅꯕꯨ ꯑꯃꯦꯔꯤꯀꯥꯅ ꯊꯨꯝꯃꯤꯕꯅꯤ, ꯃꯃꯥꯡꯒꯤꯁꯤꯅ ꯏꯔꯥꯟꯅꯅꯤ꯫ ꯏꯔꯥꯟꯒꯤꯁꯤꯗꯗꯤ ꯂꯣꯏꯅ ꯆꯪꯈ꯭ꯔꯦ, ꯉꯀ꯭ꯔꯥ, ꯉꯥꯆꯤꯛ, ꯎꯀꯥꯕꯤ ꯂꯣꯏꯅ꯫ ꯁꯤꯗ ꯁꯥꯎꯗꯤ, ꯀꯇꯔ, ꯕꯍꯔꯦꯟ, ꯗꯨꯕꯥꯏ ꯂꯣꯏꯅ ꯆꯪꯉꯝꯅꯤꯀꯣ꯫ ꯑꯗꯨꯒ ꯑꯃꯦꯔꯤꯀꯥꯒꯤ ꯂꯨꯁꯤꯗꯅꯕꯨ, ꯑꯃꯦꯔꯤꯀꯥꯒꯤ ꯂꯥꯡꯁꯤꯗꯅꯕꯨ ꯕꯁ ꯏꯔꯥꯟ ꯈꯛꯇꯅꯤ꯫ ꯑꯗꯨ ꯏꯔꯥꯟ ꯁꯣꯝꯗ ꯀꯨꯝꯊꯔꯛꯇ꯭ꯔꯁꯨ ꯌꯥꯏꯕ, ꯑꯀꯥꯕꯤ ꯅꯠꯇ꯭ꯔꯁꯨ ꯏꯔꯥꯟ ꯑꯍꯣꯝꯗ ꯀꯨꯝꯈꯤꯕ ꯌꯥꯏꯕ꯫ ꯑꯍꯣꯝꯗ ꯀꯨꯝꯈꯤꯕ ꯌꯥꯏꯕ, ꯃꯥ ꯔꯁꯤꯌꯥꯔꯣꯝꯗ ꯆꯠꯈꯤꯕ ꯌꯥꯏꯕ꯫ ꯃꯥꯒꯤ ꯊꯥꯎ ꯇꯦꯜ ꯑꯃ ꯑꯃꯁꯦ ꯒꯥꯔꯤ ꯂꯝꯕꯤꯗꯒꯤ ꯑꯐꯒꯥꯅꯤꯁꯇꯥꯟ ꯑꯣꯏꯔꯒ, ꯄꯥꯀꯤꯁꯇꯥꯟ ꯑꯣꯏꯔꯒ, ꯔꯁꯤꯌꯥ ꯑꯣꯏꯔꯒ ꯂꯣꯏꯅ ꯇꯨꯔꯀꯤ ꯐꯥꯔꯀꯤ ꯂꯣꯏꯅ ꯊꯦꯡꯅꯤ, ꯑꯗꯣꯝꯗꯩ ꯅꯥꯟꯊꯣꯛꯈꯤꯕ ꯌꯥꯏꯕ꯫ ꯑꯗꯨ ꯏꯔꯥꯟꯒꯤꯗꯤ ꯃꯥꯏꯀꯩ ꯃꯔꯤꯗ ꯁꯣꯝꯗꯁꯨ ꯆꯥꯍꯧꯅꯤ, ꯁꯣꯝꯗꯁꯨ ꯆꯥꯍꯧꯅꯤ꯫ ꯏꯔꯥꯟꯒꯤꯗꯤ ꯃꯥꯏꯀꯩ ꯑꯅꯤꯃꯛꯇꯁꯨ ꯃꯥꯒꯤꯗꯤ ꯅꯨꯡꯉꯥꯏꯔꯤꯕꯅꯤ꯫ ꯑꯗꯨ ꯈꯖꯤꯛꯇꯪ ꯁꯤꯗ ꯋꯥꯕ ꯍꯥꯏꯕꯨ ꯉꯁꯥꯏꯒꯤ ꯁ꯭ꯇ꯭ꯔꯦꯠ ꯑꯣꯐ ꯍꯣꯔꯃꯨꯖꯁꯤꯗꯩ ꯑꯣꯏꯔꯒꯅꯕꯨ ꯈꯔ ꯀꯝ ꯈꯔꯆꯥ ꯑꯣꯏꯔꯝꯒꯅꯤ ꯑꯩ ꯋꯥꯈꯜꯗ꯫ ꯑꯗꯨꯅꯅꯤ ꯏꯔꯥꯟꯅ ꯌꯥꯝ ꯀꯟꯅ ꯍꯧꯖꯤꯛꯀꯤ ꯃꯈꯣꯏꯒꯤ ꯌꯨ.ꯑꯦꯟꯗ ꯋꯥ ꯊꯝꯕ ꯃꯤꯑꯣꯏ ꯑꯣꯏꯒꯦꯔꯥ, ꯌꯥꯝ ꯀꯟꯅ ꯇꯛꯏꯕ ꯍꯦ ꯕ꯭ꯂꯣꯛ ꯍꯥꯡꯗꯣꯛ ꯍꯥꯏꯅ ꯑꯃꯦꯔꯤꯀꯥꯗ꯫ ꯖꯕ ꯇꯛ ꯕ꯭ꯂꯣꯛ ꯍꯥꯡꯗꯣꯛꯇ꯭ꯔꯤ ꯐꯥꯎꯕ ꯏꯔꯥꯟ ꯏꯁꯂꯥꯃꯥꯕꯥꯗꯇ ꯆꯠꯂꯣꯏ ꯁꯤꯅꯤ꯫ ꯏꯁꯂꯥꯃꯥꯕꯥꯗꯇ ꯋꯥꯔꯤ ꯁꯥꯕ ꯆꯠꯂꯣꯏ ꯁꯤꯅꯤ ꯏꯔꯥꯟꯅ ꯍꯥꯏꯔꯤꯁꯦ꯫ ꯃꯥꯗ꯭ꯔꯩꯗꯤ ꯁꯣꯝꯗꯅ ꯑꯃꯨꯛꯀ ꯉꯁꯤ ꯏꯔꯥꯟꯒꯤ ꯇꯔꯞꯇꯒꯤ ꯏꯖꯔꯥꯌꯦꯜ ꯑꯃꯁꯨꯡ ꯑꯃꯦꯔꯤꯀꯥꯒ ꯂꯤꯡ ꯂꯩꯕꯅꯤ ꯍꯥꯏꯔꯤꯀꯣ, ꯖꯍꯥꯖ ꯑꯅꯤ ꯄꯨꯈ꯭ꯔꯦ ꯍꯥꯞꯀꯠꯇꯅ꯫ ꯄꯨꯈ꯭ꯔꯦ ꯃꯈꯣꯏꯒꯤ IRGC ꯅꯦꯚꯤꯅ ꯄꯨꯔꯥ ꯑꯩꯈꯣꯏꯒꯤ ꯘꯦꯔꯥꯎ ꯇꯧꯔꯒ ꯃꯈꯣꯏꯒꯤ ꯖꯍꯥꯖ ꯑꯅꯤꯗꯨ ꯄꯨꯔꯥ ꯀꯦꯞꯆꯔ ꯇꯧꯈ꯭ꯔꯦ꯫ ꯑꯗꯨꯒ ꯖꯍꯥꯖ ꯑꯍꯨꯝꯒꯤ ꯃꯊꯛꯇ ꯏꯔꯥꯟꯒꯤ ꯇꯔꯞꯇꯒꯤ ꯃꯤꯁꯥꯏꯜ ꯑꯃꯁꯨꯡ ꯗ꯭ꯔꯣꯟ ꯃꯥꯗ꯭ꯔꯩꯗꯤ ꯑꯇꯩ ꯑꯇꯩ ꯈꯨꯠꯁꯨ ꯈꯨꯠꯂꯥꯏꯅ ꯀꯥꯞꯆꯤꯟ ꯊꯤꯟꯖꯤꯟꯕꯒꯤ ꯋꯥꯅꯤ꯫ ꯑꯜ ꯖꯖꯤꯔꯥꯗ ꯑꯍꯥꯟꯕꯗ ꯇꯨ ꯅꯦꯚꯦꯜ ꯍꯥꯏꯅ ꯑꯜ ꯖꯖꯤꯔꯥꯗ ꯑꯍꯥꯟꯕꯗ ꯁꯤꯒꯤ ꯄꯥꯎꯁꯦ ꯐꯣꯡꯗꯣꯔꯛꯈ꯭ꯔꯕꯅꯤ꯫ ꯑꯜ ꯖꯖꯤꯔꯥꯒꯤ ꯑꯍꯥꯟꯕꯒꯤ ꯍꯦꯗꯂꯥꯏꯟꯗ ꯂꯩꯔꯦ, "Iran, IRGC capture two vessel in Strait of Hormuz amid US blockade." ꯌꯨ.ꯑꯦꯁꯀꯤ ꯕ꯭ꯂꯣꯀꯦꯠꯁꯤꯅ ꯃꯔꯝ ꯑꯣꯏꯔꯒ ꯏꯔꯥꯟꯒꯤ ꯇꯔꯞꯇꯒꯤ ꯚꯦꯁꯦꯜ ꯖꯍꯥꯖ ꯑꯅꯤ ꯐꯥꯗꯨꯅ ꯄꯨꯈ꯭ꯔꯦ ꯁꯤꯅꯤ꯫ ꯃꯥꯗ꯭ꯔꯩꯗꯤ ꯖꯍꯥꯖ ꯈꯔ ꯑꯃꯒꯤ ꯃꯊꯛꯇꯁꯨ ꯏꯔꯥꯟꯒꯤ ꯇꯔꯞꯇꯒꯤ ꯀꯥꯞꯆꯤꯟ ꯊꯤꯟꯖꯤꯟꯕꯒꯤꯅꯤ꯫ ꯃꯥꯗ꯭ꯔꯩꯗꯤ ꯁꯣꯝꯗꯅ ꯑꯃꯨꯛꯀ ꯏꯔꯥꯟꯒꯤ ꯑꯩꯈꯣꯏꯒꯤ, ꯀꯔꯤ ꯍꯥꯏꯅꯤ ꯍꯥꯏꯕꯗꯣ, ꯃꯈꯣꯏꯒꯤ ꯁ꯭ꯄꯣꯔꯠ ꯃꯤꯅꯤꯁꯇꯔ ꯂꯩꯔꯤꯕꯅꯤꯗꯅ, ꯑꯗꯨꯅ ꯍꯥꯏꯔꯤꯁꯤꯅ ꯋꯥꯔꯜ ꯀꯞꯁꯤꯗ ꯃꯈꯣꯏ ꯄꯥꯔꯠ ꯇꯧꯔꯣꯏꯁꯤꯅꯤ, ꯃꯈꯣꯏ ꯌꯥꯎꯔꯣꯏꯁꯤꯅꯤ꯫ ꯅꯠꯇꯦ, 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 ꯂꯥꯜꯈ꯭ꯔꯦ, ꯂꯥꯜꯈ꯭ꯔꯦ, ꯏꯆꯤꯟ ꯏꯅꯥꯎ ꯃꯌꯥꯝ꯫ ꯄꯣꯏꯟꯠꯁꯦ ꯁꯤ ꯑꯩꯅ ꯄꯥꯕꯁꯦ ꯌꯧꯍꯧꯗꯕ꯫ 2026ꯗ ꯋꯥꯔꯜ ꯀꯞꯁꯤ ꯀꯨꯝꯕꯒꯤꯗꯃꯛꯇ ꯏꯔꯥꯟꯒꯤ ꯄ꯭ꯂꯦꯌꯔ ꯃꯈꯩ ꯍꯧꯖꯤꯛ ꯌꯥꯝ ꯀꯟꯅ ꯁꯦꯝ ꯁꯥꯒꯠꯂꯤ꯫ ꯅꯍꯥꯟ ꯃꯃꯥꯡꯉꯩꯗꯅꯕꯨ ꯁ꯭ꯇꯦꯠꯃꯦꯟꯁꯤ ꯇꯣꯉꯥꯜꯂꯝꯅꯤꯀꯣ, ꯍꯧꯖꯤꯛꯅ ꯑꯃꯨꯛꯀ ꯅꯍꯥꯟꯗꯅꯕꯨ ꯍꯥꯏꯔꯝꯃꯤ ꯃꯈꯣꯏ ꯄꯥꯔꯇꯤꯁꯤꯄꯦꯠ ꯇꯧꯔꯣꯏ ꯍꯥꯏꯅ ꯋꯥꯔꯜ ꯀꯞꯁꯤꯗꯅꯦ꯫ ꯑꯗꯣ ꯍꯧꯖꯤꯛꯅꯕꯨ ꯑꯃꯨꯛꯀ ꯄꯥꯔꯇꯤꯁꯤꯄꯦꯠ ꯇꯧꯕꯒꯤꯗꯃꯛꯇ ꯂꯥꯡꯖꯜ ꯈꯣꯠꯆꯜꯂꯤꯁꯤꯅꯤ ꯃꯈꯣꯏꯅ ꯍꯥꯏꯔꯤꯁꯦ꯫ ꯑꯃꯦꯔꯤꯀꯥꯗꯅꯤꯗꯅ ꯐꯤꯐꯥ ꯋꯥꯔꯜ ꯀꯞ 2026 ꯇꯧꯒꯗꯧꯔꯤꯁꯦ꯫ ꯑꯁꯤꯒꯤ ꯀꯩꯅꯣꯝꯒꯤꯗꯃꯛꯇ ꯌꯥꯝ ꯁꯥꯊꯤꯅ ꯁꯦꯝꯒꯠ ꯁꯥꯒꯠꯂꯒ ꯏꯔꯥꯟꯒꯤ ꯇꯔꯞꯇꯒꯤ ꯂꯩꯔꯦ ꯁꯤꯅꯤ ꯋꯥꯔꯜ ꯀꯞꯁꯤꯗ ꯌꯥꯎꯕꯒꯤꯗꯃꯛꯇ꯫ ꯃꯥꯗ꯭ꯔꯦ ꯁꯣꯝꯗꯅ ꯃꯈꯥ ꯇꯥꯗꯨꯅꯕꯨ ꯂꯦꯕꯅꯟꯒꯤ ꯋꯥ ꯂꯥꯛꯑꯒꯦꯀꯣ꯫ ꯂꯦꯕꯅꯟꯁꯤꯗ ꯌꯥꯝꯅ ꯁꯥꯊꯤꯅ ꯏꯖꯔꯥꯌꯦꯜꯒꯤ ꯇꯔꯞꯇꯒꯤ ꯚꯣꯏꯂꯦꯁꯟꯁꯦ, ꯉꯁꯤꯁꯨ ꯖꯔꯅꯦꯂꯤꯁ ꯑꯃꯈꯛꯀꯤ ꯀꯥꯔꯗ ꯏꯖꯔꯥꯌꯦꯜꯒꯤ ꯇꯔꯞꯇꯒꯤ ꯁ꯭ꯇ꯭ꯔꯥꯏꯛ ꯇꯧꯕꯒꯤ ꯄꯥꯎꯅꯤ꯫ ꯑꯁꯤꯗ ꯁꯤꯕ ꯈꯣꯠꯄꯒꯤꯗꯤ ꯄꯥꯎ ꯂꯥꯛꯇꯦꯀꯣ꯫ Journalist has been lightly injured, ꯈꯖꯤꯛꯇꯪ ꯁꯣꯛꯏꯁꯤꯅꯤ ꯖꯔꯅꯦꯂꯤꯁꯁꯦ꯫ ꯑꯗꯨꯅ ꯍꯧꯖꯤꯛꯁꯤꯅ ꯀꯗꯥꯏꯗꯅꯣ ꯍꯥꯏꯕꯗ, ꯑꯃꯜ ꯈꯂꯤꯜ ꯑꯦꯟ ꯖꯩꯅꯕ ꯐꯔꯥꯖ, ꯃꯈꯣꯏ ꯃꯤꯑꯣꯏ ꯑꯅꯤꯁꯤꯅꯤꯀꯣ꯫ ꯁꯥꯎꯠ ꯂꯦꯕꯅꯟꯗ ꯀꯥꯔ ꯑꯃꯗ ꯏꯖꯔꯥꯌꯦꯜꯒꯤ ꯇꯔꯞꯇꯒꯤ ꯁ꯭ꯇ꯭ꯔꯥꯏꯛ ꯇꯧꯔꯝꯅꯤ꯫ ꯈꯔ ꯁꯣꯛꯏ ꯃꯈꯣꯏꯒꯤ ꯖꯔꯅꯦꯂꯤꯁꯁꯦ꯫ ꯑꯗꯨꯗ ꯃꯈꯥ ꯇꯥꯕꯗꯅꯕꯨ ꯑꯃꯨꯛꯀ ꯀꯩꯅꯣꯝꯁꯤꯗ, ꯁꯤꯔꯤꯌꯥꯗ ꯑꯦꯔꯥꯎꯟ ꯃꯤ 40 ꯏꯖꯔꯥꯌꯦꯂꯤ ꯁꯦꯇꯂꯔ, ꯏꯖꯔꯥꯌꯦꯂꯤ ꯁꯦꯇꯂꯔ ꯍꯧꯖꯤꯛꯀꯤ ꯕꯐꯔ ꯖꯣꯟꯁꯤꯗꯒꯤꯁꯨ ꯍꯦꯟꯖꯟꯅ, ꯕꯐꯔ ꯖꯣꯟꯁꯤꯗꯒꯤꯁꯨ ꯃꯅꯨꯡꯗ ꯆꯪꯕꯒꯤ ꯐꯤꯕꯝ ꯇꯧꯔꯝꯂꯦ ꯁꯤꯅꯤ ꯁꯤꯔꯤꯌꯥꯗ꯫ ꯁꯤꯔꯤꯌꯥꯗꯤ ꯑꯗꯨꯝ ꯈꯥꯎ ꯄꯥꯏꯗꯅ ꯂꯩꯅꯤ꯫ ꯃꯥꯗ꯭ꯔꯩꯗꯤ ꯑꯃꯨꯛꯀ ꯁꯥꯎꯠ ꯂꯦꯕꯅꯟꯗ ꯌꯥꯍꯃꯥꯔ ꯑꯜ ꯁꯀꯤꯐ ꯍꯥꯏꯔꯤꯁꯦ, ꯌꯥꯍꯃꯥꯔ ꯑꯜ ꯁꯀꯤꯐ ꯍꯥꯏꯔꯤꯁꯤꯗ ꯃꯤꯑꯣꯏ ꯑꯅꯤ ꯑꯃꯁꯨ ꯏꯖꯔꯥꯌꯦꯜꯒꯤ ꯁ꯭ꯇ꯭ꯔꯥꯏꯛꯇ ꯁꯤꯕꯒꯤ ꯋꯥꯅꯤ꯫ ꯂꯦꯕꯅꯟꯗ ꯁꯤꯁꯐꯥꯌꯔ ꯚꯣꯏꯂꯦꯁꯟꯅꯤ, ꯂꯦꯕꯅꯟꯗ ꯁꯤꯁꯐꯥꯌꯔ ꯂꯩꯇ꯭ꯔꯦꯀꯣ꯫ ꯑꯜ ꯖꯖꯤꯔꯥꯒꯤ ꯔꯤꯄꯣꯔꯠꯅꯤ ꯑꯩꯅ ꯍꯥꯏꯔꯤꯁꯦ ꯃꯌꯥꯝ꯫ ꯑꯗꯨꯗꯩ ꯑꯃꯨꯛꯀ second Israeli strike reported in Lebanon at Tyre ꯍꯥꯏꯔꯤꯕ ꯃꯐꯝꯁꯤꯗ, ꯇꯤꯔꯤ ꯍꯥꯏꯔꯤꯕ ꯃꯐꯝꯁꯤꯗ ꯏꯖꯔꯥꯌꯦꯜꯒꯤ ꯇꯔꯞꯇꯒꯤ ꯑꯁꯤꯗꯅꯤ ꯃꯤꯑꯣꯏ ꯑꯅꯤ ꯁꯤꯔꯤꯁꯦ꯫ ꯃꯤꯑꯣꯏ ꯑꯅꯤ ꯁꯤꯔꯤꯁꯦ, ꯑꯅꯤꯁꯨꯕ ꯁ꯭ꯇ꯭ꯔꯥꯏꯛꯇ ꯏꯖꯔꯥꯌꯦꯜꯒꯤ ꯃꯤꯑꯣꯏ ꯑꯅꯤ ꯁꯤꯔꯤꯕꯅꯤ꯫ ꯃꯈꯣꯏꯒꯤ ꯃꯦꯟ ꯃꯛꯁꯠ ꯍꯥꯏꯕꯨ ꯀꯔꯤꯝꯇ ꯅꯠꯇꯦ, ꯒ꯭ꯔꯦꯇꯔ ꯏꯖꯔꯥꯌꯦꯜ ꯃꯈꯣꯏꯒꯤ ꯁꯦꯝꯕ꯫ ꯑꯁꯤ ꯄꯨꯔꯥ ꯀ꯭ꯂꯤꯌꯥꯔꯅꯤ꯫ ꯑꯩꯉꯣꯟꯗ ꯚꯤꯗꯤꯑꯣ ꯑꯃ ꯂꯩ, ꯑꯗꯨ ꯑꯩꯅ ꯊꯥꯡꯒꯠꯄꯁꯤ ꯐꯤꯕꯝꯗꯨ ꯈꯖꯤꯛꯇꯪ ꯆꯥꯗ꯭ꯔꯦꯅ ꯉꯔꯥꯡ ꯑꯩꯅ ꯀꯩꯅꯣꯝ ꯇꯧꯕꯅꯦꯕꯅꯦ, ꯄꯨꯔꯥ ꯗꯥꯎꯟꯂꯣꯗ ꯇꯧꯍꯧꯕꯅꯦꯕꯅꯦ ꯑꯜ ꯖꯖꯤꯔꯥꯒꯤ ꯇꯔꯞꯇ꯫ ꯃꯗꯨꯒꯤ ꯚꯤꯗꯤꯑꯣꯗꯨ ꯊꯥꯡꯒꯠꯂꯗꯤ ꯈꯖꯤꯛꯇꯪ ꯕꯦꯔꯥꯁꯦ ꯊꯥꯡꯒꯠꯂꯅꯤ꯫ ꯑꯩꯅ ꯊꯥꯡꯒꯠꯇ꯭ꯔꯤꯕꯅꯤ꯫ ꯁꯣꯝꯒꯤ ꯃꯥꯏꯀꯩꯒꯤꯁꯨ ꯌꯥꯎꯔꯦ, ꯂꯣꯏꯅꯃꯛꯀꯤ ꯌꯥꯎꯔꯦ꯫ ꯏꯖꯔꯥꯌꯦꯜꯅ ꯀꯦꯞꯆꯔ ꯇꯧꯕꯁꯦ, ꯃꯈꯣꯏꯒꯤ ꯒ꯭ꯔꯦꯇꯔ ꯏꯖꯔꯥꯌꯦꯜ ꯁꯦꯝꯕꯒꯤ꯫ ꯑꯁꯤꯒꯤ ꯂꯥꯟꯁꯤꯗ ꯍꯧꯖꯤꯛ ꯃꯌꯥꯝꯅ ꯎꯕ ꯐꯪꯉꯝꯅꯤ, ꯏꯔꯥꯟ ꯑꯃꯁꯨꯡ ꯏꯖꯔꯥꯌꯦꯜ, ꯑꯃꯦꯔꯤꯀꯥ, ꯑꯁꯤꯗꯗꯤ ꯏꯔꯥꯟꯅ ꯃꯥꯏ ꯄꯥꯛꯂꯦ꯫ 100ꯇ 110% ꯃꯥꯏ ꯄꯥꯛꯏꯕꯅꯤ꯫ ꯏꯔꯥꯟꯅ ꯏꯁꯂꯥꯃꯥꯕꯥꯗ ꯆꯠꯂꯣꯏꯒꯦ ꯍꯥꯏꯕꯒꯤ ꯆꯠꯇ꯭ꯔꯤꯕꯅꯤ꯫ ꯏꯔꯥꯟꯅ ꯁꯤꯁꯐꯥꯌꯔꯒꯤ ꯃꯇꯥꯡꯗ ꯋꯥꯔꯤ ꯑꯃ ꯁꯥꯗꯕꯤꯗ ꯑꯃꯦꯔꯤꯀꯥꯅ ꯁꯤꯁꯐꯥꯌꯔ ꯇꯧꯔꯤꯕꯅꯤ꯫ ꯌꯦꯡꯈ꯭ꯔꯣ꯫ ꯃꯌꯥꯝ ꯑꯗꯨꯝ ꯁꯤꯗꯁꯨ ꯈꯜꯕꯤꯔꯣ ꯄꯥꯎ, ꯀꯩꯅꯣꯝꯁꯦ, ꯋꯥꯈꯜꯁꯦ꯫ ꯃꯔꯨꯞ ꯃꯌꯥꯝꯅ ꯑꯗꯨꯝ ꯈꯜꯕꯤꯔꯣꯕ, ꯂꯥꯟꯁꯦ ꯀꯅꯥ ꯉꯝꯃꯤ, ꯀꯅꯥ ꯉꯝꯗꯦ ꯍꯥꯏꯅ꯫ ꯖꯤꯁ 10 ꯏꯔꯥꯟ ꯃꯅꯨꯡꯗ ꯇꯦꯍꯔꯥꯟꯗ, ꯏꯁꯐꯥꯍꯥꯟ ꯁꯤꯇꯤꯗ, ꯇꯦꯍꯔꯥꯟ ꯃꯅꯨꯡꯗ ꯖꯤꯁ 10 ꯃꯈꯣꯏꯒꯤ ꯈꯨꯠꯁꯨ ꯈꯨꯠꯂꯥꯏ ꯄꯨꯊꯣꯛꯑꯒ ꯎꯠꯈ꯭ꯔꯤꯕ, ꯃꯥꯗ꯭ꯔꯩꯗꯤ ꯃꯈꯣꯏꯅ ꯄ꯭ꯔꯦꯠ ꯇꯧꯈ꯭ꯔꯤꯕ, ꯑꯃ ꯑꯃ ꯇꯧꯈ꯭ꯔꯤꯗꯣ, ꯄꯨꯔꯥ ꯂꯥꯟꯒꯤ ꯃꯨꯔꯗꯅꯤ ꯃꯈꯣꯏ꯫ ꯃꯅꯤꯡ ꯍꯜꯕꯒꯤ ꯋꯥ ꯁꯨꯛꯂꯩ ꯂꯩꯇꯦ꯫ ꯃꯅꯤꯡ ꯍꯜꯕꯒꯤ ꯋꯥ ꯁꯨꯛꯂꯩ ꯂꯩꯇꯦ꯫ ꯃꯅꯤꯡ ꯍꯜꯒꯦ ꯍꯥꯏꯔꯗꯤ ꯑꯃꯦꯔꯤꯀꯥꯅ ꯍꯧꯖꯤꯛ ꯃꯥꯅ 500 ꯃꯤꯂꯤꯌꯟ ꯏꯔꯥꯟꯒꯤ ꯅꯨꯛꯁꯥꯟ ꯑꯣꯏ ꯍꯥꯏꯔꯤꯁꯦ, ꯑꯁꯤꯒꯤ ꯃꯇꯨꯡꯗꯁꯨ ꯑꯃꯨꯛꯀ ꯙꯝꯀꯤ ꯑꯃꯒ ꯌꯥꯎꯔꯝꯃꯦꯕ, ꯏꯔꯥꯟꯒꯤ ꯍꯧꯖꯤꯛꯀꯤ ꯂꯩꯔꯤꯕ ꯏꯔꯥꯅꯤ ꯃꯈꯩꯁꯦ ꯑꯃꯨꯛꯀꯤꯗ ꯍꯥꯠꯇꯣꯛꯄꯒꯤ꯫ ꯑꯗꯨꯒꯤ ꯙꯝꯀꯤꯗꯨꯝꯁꯨ ꯃꯥꯒꯤ ꯇ꯭ꯔꯨꯠꯇꯨꯗ ꯇꯧꯔꯝꯕꯅꯤ꯫ ꯑꯗꯨꯒꯤ ꯙꯝꯀꯤꯗꯨꯝꯁꯨ ꯑꯃꯦꯔꯤꯀꯥꯒꯤ ꯇꯔꯞꯇꯒꯤ ꯇꯧꯔꯝꯃꯤꯕꯅꯤ꯫ ꯀꯔꯤꯒꯨꯝꯕ ꯗꯤꯜ ꯇꯧꯗꯕ ꯇꯥꯔꯒꯗꯤ ꯏꯔꯥꯟꯗ ꯂꯩꯔꯤꯕ ꯃꯤꯑꯣꯏ ꯄꯨꯝꯅꯃꯛꯁꯦ ꯍꯥꯠꯇꯣꯛꯀꯅꯤ ꯍꯥꯏꯅ꯫ ꯃꯥꯗ꯭ꯔꯩꯗꯤ ꯍꯧꯖꯤꯛꯀꯤ ꯑꯔꯥꯡ ꯑꯃꯦꯔꯤꯀꯥꯒꯤ ꯇꯔꯞꯇꯒꯤ ꯁꯤꯁꯐꯥꯌꯔ ꯇꯧꯈ꯭ꯔꯤꯁꯦ, ꯔꯤꯄꯣꯔꯠ ꯑꯃꯈꯛꯇ ꯗꯣꯅꯥꯜꯗ ꯇ꯭ꯔꯝꯞꯀꯤ ꯇꯔꯞꯇꯒꯤ ꯅ꯭ꯌꯨꯀ꯭ꯂꯤꯌꯔ ꯑꯦꯇꯦꯛ ꯇꯧꯕꯒꯤ ꯐꯤꯕꯝ ꯐꯥꯎꯕ ꯂꯩꯔꯝꯃꯕꯅꯤ ꯑꯔꯥꯡꯒꯤ ꯅꯨꯃꯤꯠꯁꯤꯗ꯫ ꯗꯨꯅꯤꯌꯥ ꯄꯨꯝꯅꯃꯛꯇꯤ ꯑꯩꯈꯣꯏ, ꯑꯩ ꯏꯁꯥ ꯈꯨꯠ ꯏꯃꯥꯟ ꯀꯝꯖꯣꯔ ꯑꯣꯏꯕꯅꯤꯅꯗꯤ ꯈꯪꯗ꯭ꯔꯦꯀꯣ, ꯏꯆꯤꯟ ꯏꯅꯥꯎ ꯃꯌꯥꯝ, ꯃꯔꯨꯞ ꯃꯌꯥꯝ꯫ ꯑꯩ ꯏꯁꯥ ꯈꯨꯠ ꯐꯥꯎ ꯈꯪꯉꯝꯃꯤ, ꯂꯥꯁ ꯇꯥꯏꯝꯗ ꯏꯔꯥꯟꯁꯤ ꯁꯤꯁꯐꯥꯌꯔ ꯇꯧꯈꯤꯅꯤ ꯃꯥꯔ ꯍꯥꯏꯅ꯫ ꯖꯤꯁ 10 ꯑꯃꯦꯔꯤꯀꯥꯅ ꯙꯝꯀꯤ ꯇꯧꯔꯤꯗꯣ ꯇꯧꯗꯕ ꯇꯥꯔꯒꯗꯤ ꯏꯔꯥꯟꯒꯤ ꯕ꯭ꯔꯤꯖ, ꯏꯔꯥꯟꯒꯤ ꯑꯣꯏꯜ ꯐꯦꯁꯤꯂꯤꯇꯤ, ꯏꯔꯥꯟꯒꯤ ꯑꯗꯨꯒꯨꯝꯕ ꯕꯤꯜꯗꯤꯡ ꯀꯌꯥ ꯗꯤꯁꯇ꯭ꯔꯣꯏ ꯇꯧꯅꯤ ꯍꯥꯏꯔꯛꯄꯗꯨꯗ ꯑꯩ ꯏꯁꯥ ꯈꯨꯠ ꯈꯜꯂꯝꯃꯦꯕ꯫ ꯂꯥꯁ ꯃꯣꯃꯦꯟꯗ ꯃꯤꯅꯤꯠ 2ꯒꯨꯝꯕ 5ꯒꯨꯝꯕ ꯋꯥꯠꯂꯤꯕ ꯇꯥꯟꯖꯥꯗ ꯏꯔꯥꯟꯒꯤ ꯇꯔꯞꯇꯒꯤ ꯌꯥꯔꯛꯀꯅꯤꯔꯥ ꯍꯥꯏꯅ꯫ ꯑꯗꯣ ꯑꯜꯍꯝꯗꯨꯂꯤꯜꯂꯥꯍꯅꯤ, ꯑꯜꯂꯥꯍꯒꯤ ꯂꯥꯈ ꯂꯥꯈ ꯁꯨꯀꯔꯅꯤ꯫ ꯃꯈꯣꯏꯒꯤ ꯏꯃꯥꯟ ꯕꯍꯨꯠ ꯃꯖꯕꯨꯠꯅꯤ꯫ ꯂꯥꯁ ꯃꯣꯃꯦꯟ, ꯂꯥꯁ ꯑꯂꯣꯏꯕ ꯃꯇꯝꯗ ꯐꯥꯎꯕ ꯏꯔꯥꯟꯒꯤ ꯇꯔꯞꯇꯒꯤ ꯏꯁꯂꯥꯃꯥꯕꯥꯗꯇ ꯆꯠꯇꯕꯤꯗ ꯑꯃꯦꯔꯤꯀꯥꯒꯤ ꯇꯔꯞꯇꯒꯤ ꯁꯤꯁꯐꯥꯌꯔ ꯇꯧꯔꯛꯈ꯭ꯔꯤꯕꯅꯤ꯫ ꯑꯗꯨ ꯑꯣꯏꯔꯗꯤ ꯌꯦꯡꯂꯣ ꯃꯈꯣꯏꯒꯤ ꯏꯃꯥꯟꯁꯦ꯫ ꯃꯈꯣꯏꯒꯤ ꯏꯃꯥꯟꯁꯦ ꯑꯌꯧꯕꯤꯅꯤ꯫ ꯃꯈꯣꯏꯒꯤ ꯏꯃꯥꯟꯁꯦ ꯑꯁꯃꯥꯜ ꯊꯦꯡꯉꯝꯅꯤ꯫ ꯑꯁꯇꯥ ꯗꯨꯅꯤꯌꯥꯒꯤ ꯅ꯭ꯌꯨꯁ ꯑꯃ ꯑꯃ ꯑꯦꯅꯥꯂꯥꯏꯁ ꯄꯨꯝꯅꯃꯛꯅ ꯍꯥꯏꯔꯤꯕꯅꯤ, ꯂꯥꯁ ꯇꯥꯏꯝꯗ ꯏꯔꯥꯟꯒꯤ ꯇꯔꯞꯇꯒꯤ ꯁꯣꯏꯗꯃꯛꯀꯤ ꯗꯤꯜ ꯇꯧꯁꯦ ꯍꯥꯏꯔꯛꯀꯅꯤ ꯍꯥꯏꯅ꯫ ꯑꯗꯨꯃꯛꯄꯨ ꯑꯜꯍꯝꯗꯨꯂꯤꯜꯂꯥꯍ, ꯑꯜꯂꯥꯍꯒꯤ ꯂꯥꯈ ꯂꯥꯈ ꯁꯨꯀꯔꯅꯤ, ꯂꯥꯁ ꯇꯥꯏꯝꯗ ꯐꯥꯎꯕ ꯏꯔꯥꯟ ꯖꯨꯀꯤꯔꯝꯗꯦ꯫ ꯂꯥꯁ ꯇꯥꯏꯝꯗ ꯐꯥꯎꯕ ꯑꯃꯦꯔꯤꯀꯥꯒꯤ ꯇꯔꯞꯇꯒꯤ ꯁꯤꯁꯐꯥꯌꯔ ꯇꯧꯔꯛꯈ꯭ꯔꯤꯁꯤꯅꯤ꯫ ꯑꯗꯨꯁꯨ ꯑꯟꯂꯤꯃꯤꯇꯦꯗ, ꯗꯦꯠ ꯅꯥꯏꯗꯕꯤ, ꯃꯇꯝ ꯅꯥꯏꯗꯕꯤ꯫ ꯏꯔꯥꯟꯅ ꯖꯕ ꯆꯥꯍꯦ, ꯏꯔꯥꯟꯅ ꯇꯧꯅꯤꯡꯕ ꯅꯨꯃꯤꯠꯇ, ꯏꯔꯥꯟꯅ ꯁꯥꯟꯅꯅꯤꯡꯕ ꯅꯨꯃꯤꯠꯇ ꯂꯥꯛꯑꯒ ꯋꯥꯔꯤ ꯁꯥꯟꯅꯕ, ꯑꯗꯨꯒꯨꯝꯕꯒꯤ ꯁꯤꯁꯐꯥꯌꯔꯅꯤ꯫ ꯑꯗꯨꯁꯨ ꯄꯥꯀꯤꯁꯇꯥꯟ ꯑꯃꯁꯨꯡ ꯄꯥꯀꯤꯁꯇꯥꯟꯒꯤ ꯑꯥꯁꯤꯐ ꯃꯨꯅꯤꯔ ꯑꯃꯁꯨꯡ ꯄꯥꯀꯤꯁꯇꯥꯟꯒꯤ ꯄ꯭ꯔꯥꯏꯝ ꯃꯤꯅꯤꯁꯇꯔ, ꯀꯔꯤ ꯀꯧꯏ ꯃꯥꯏ ꯃꯃꯤꯡꯗꯣ? ꯁꯕꯥꯁ ꯍꯥꯏꯕ꯭ꯔꯥ? ꯁꯕꯥꯁ ꯁꯔꯤꯐ ꯍꯥꯏꯕ꯭ꯔꯥ? ꯑꯗꯨꯒꯤ ꯇꯔꯞꯇꯒꯤ ꯔꯤꯀ꯭ꯋꯦꯁꯇ, ꯑꯗꯨꯒꯤ ꯇꯔꯞꯇꯩ ꯔꯤꯀ꯭ꯋꯦꯁꯇꯅꯦ ꯍꯥꯏ ꯉꯔꯥꯡ ꯗꯣꯅꯥꯜꯗ ꯇ꯭ꯔꯝꯞꯅ ꯇꯧꯔꯝꯃꯤꯗꯣ, ꯂꯥꯁ ꯃꯣꯃꯦꯟꯗ꯫ ꯌꯦꯡꯈ꯭ꯔꯣ ꯑꯗꯨ ꯑꯣꯏꯔꯗꯤ꯫ ꯑꯗꯨ ꯐꯥꯎꯕꯗ ꯏꯔꯥꯟꯒꯤ ꯇꯔꯞꯇꯩ ꯍꯧꯖꯤꯛ ꯐꯥꯎꯕ ꯑꯃꯦꯔꯤꯀꯥꯅ ꯁꯤꯁꯐꯥꯌꯔ ꯇꯧꯈ꯭ꯔꯤꯁꯦ, ꯑꯁꯤꯒꯤ ꯃꯥꯏꯀꯩꯗ ꯍꯧꯖꯤꯛ ꯐꯥꯎꯕ ꯇꯦꯍꯔꯥꯟꯗꯒꯤ ꯁ꯭ꯇꯦꯠꯃꯦꯟ ꯑꯃꯐꯥꯎ ꯂꯥꯛꯇ꯭ꯔꯤ꯫ ꯅꯪꯒꯤ ꯄ꯭ꯔꯦꯁ ꯇꯤꯚꯤꯗ ꯑꯣꯏꯒꯦꯔꯥ, ꯌꯦꯁꯥꯗ ꯑꯣꯏꯒꯦꯔꯥ, ꯑꯃꯐꯥꯎ ꯂꯥꯛꯇ꯭ꯔꯤꯅꯦ꯫ ꯏꯔꯥꯟ ꯍꯧꯖꯤꯛꯁꯨ ꯁꯤꯁꯐꯥꯌꯔꯗ ꯅꯠꯇꯦꯅꯦ꯫ ꯏꯔꯥꯟꯒꯤ ꯈꯇꯝ ꯑꯜ ꯑꯝꯕꯤꯌꯥꯅ ꯍꯥꯏꯔꯤ ꯃꯈꯣꯏꯒꯤ ꯈꯨꯠ ꯇ꯭ꯔꯤꯒꯥꯔꯗꯅꯤ ꯍꯥꯏꯅ꯫ ꯀꯔꯤꯒꯨꯝꯕ ꯏꯖꯔꯥꯌꯦꯜ ꯑꯃꯁꯨꯡ ꯑꯃꯦꯔꯤꯀꯥꯅ ꯍꯔꯀꯠꯁꯤꯗ ꯑꯃꯦꯔꯤꯀꯥꯒꯤ ꯇꯔꯞꯇꯒꯤꯗꯤ ꯁ꯭ꯇ꯭ꯔꯥꯏꯛ ꯇꯧꯔꯛꯑꯔꯣꯏ, ꯇꯧꯔꯛꯑꯁꯨ ꯏꯖꯔꯥꯌꯦꯜꯒꯤ ꯇꯔꯞꯇꯒꯤ꯫ ꯀꯔꯤꯒꯤ ꯍꯥꯏꯗꯤ ꯃꯥꯒꯤ ꯉꯁꯥꯏꯒꯤ ꯁꯤꯗ ꯂꯩꯔꯤꯕ ꯈꯥꯎ ꯄꯥꯏꯕ ꯃꯈꯩꯒꯤ ꯕꯦꯁ ꯃꯈꯩꯁꯦ ꯀꯜꯅꯕ꯫ ꯀꯔꯤꯒꯤ ꯍꯥꯏꯗꯤ ꯈꯥꯎ ꯄꯥꯏꯕ ꯃꯈꯩꯒꯤ ꯗꯦꯁꯁꯤꯗ ꯌꯥꯝ ꯁꯥꯊꯤꯅ ꯆꯪꯂꯛꯈ꯭ꯔꯦ, ꯑꯃꯦꯔꯤꯀꯥꯒꯤ ꯐꯣꯔꯁ ꯈꯨꯠꯁꯨ ꯈꯨꯠꯂꯥꯏꯁꯨ ꯌꯥꯝ ꯁꯥꯊꯤꯅ ꯆꯪꯂꯛꯈ꯭ꯔꯦ꯫ ꯑꯁꯤ ꯃꯈꯩꯁꯤ ꯀꯟꯅꯕ ꯃꯥꯗꯤ ꯁꯤꯁꯐꯥꯌꯔꯅꯦ ꯍꯥꯏꯅ ꯇꯨꯃꯤꯟ ꯂꯩꯊꯣꯛꯑꯅꯤ, ꯑꯗꯨꯒ ꯑꯍꯣꯝꯗꯒꯤ ꯃꯥ ꯏꯖꯔꯥꯌꯦꯜꯕꯨ ꯊꯧꯖꯤꯜꯂꯒ ꯁ꯭ꯇ꯭ꯔꯥꯏꯛ ꯇꯧꯍꯜꯂꯛꯄ꯫ ꯑꯗꯨ ꯁꯔꯥ ꯎꯄꯥꯏ ꯂꯩꯇꯦ꯫ ꯅꯠꯇ꯭ꯔꯗꯤ ꯏꯔꯥꯟꯅ ꯀ꯭ꯂꯤꯌꯥꯔ ꯍꯥꯏꯈ꯭ꯔꯦ, ꯀꯔꯤꯒꯨꯝꯕ ꯍꯟꯗꯛꯀꯤ ꯂꯥꯟ ꯍꯧꯕ ꯀꯥꯟꯗ ꯁꯤꯒꯤ ꯔꯤꯖꯟꯁꯤꯗ ꯂꯩꯔꯤꯕ ꯏꯁꯂꯥꯃꯤꯛ ꯀꯟꯇ꯭ꯔꯤ ꯃꯈꯩꯅ ꯀꯔꯤꯒꯨꯝꯕ ꯏꯌꯥꯔ ꯁ꯭ꯄꯦꯁ ꯑꯃꯁꯨꯡ ꯕꯦꯁ ꯄꯤꯕ ꯇꯥꯔꯒꯗꯤ ꯍꯟꯗꯛꯇꯤ ꯌꯥꯝ ꯁꯥꯊꯤꯅ ꯅꯩꯒꯅꯤ ꯍꯥꯏꯅ, ꯌꯥꯝꯅ ꯁꯥꯊꯤꯅ ꯅꯩꯒꯅꯤ ꯍꯥꯏꯅ꯫ ꯑꯃꯦꯔꯤꯀꯥꯒꯤ ꯄꯥꯋꯔ ꯈꯔ ꯀꯔꯤꯝꯇ ꯂꯩꯇ꯭ꯔꯦꯍꯦ꯫ ꯑꯃꯦꯔꯤꯀꯥ ꯈꯔ ꯇꯠꯇꯅ ꯆꯥꯏꯗꯅ ꯂꯣꯏꯈ꯭ꯔꯕꯅꯤ ꯏꯇꯥꯎ ꯃꯌꯥꯝ꯫ ꯀꯣꯃꯦꯟꯁꯦ ꯑꯝꯇꯪ ꯂꯧꯔꯁꯤ ꯃꯌꯥꯝ꯫ ꯑꯗꯨꯒ ꯒꯥꯖꯥ ꯃꯅꯨꯡꯗ, ꯋꯦꯁ ꯕꯦꯡꯗ ꯑꯣꯏꯒꯦꯔꯥ, ꯒꯥꯖꯥꯗ ꯑꯣꯏꯒꯦꯔꯥ, ꯏꯖꯔꯥꯌꯦꯜꯒꯤ ꯇꯔꯞꯇꯒꯤ ꯖꯨꯂꯨꯝ ꯇꯧꯕ ꯂꯦꯞꯇꯦ꯫ ꯍꯧꯖꯤꯛꯁꯨ ꯐꯤꯂꯤꯁꯇꯤꯅꯤ ꯑꯉꯥꯡ ꯃꯈꯩꯒꯤ ꯃꯊꯛꯇ, ꯑꯉꯥꯡ ꯑꯄꯤꯛ ꯑꯄꯤꯛꯄ, ꯉꯁꯥꯏ ꯐꯣꯇꯣ ꯑꯃꯈꯛ ꯂꯥꯛꯏ ꯑꯜ ꯀꯨꯗꯁ ꯅ꯭ꯌꯨꯁ ꯅꯦꯠꯋꯥꯔꯛꯇ꯫ ꯑꯩꯅ ꯐꯣꯇꯣꯗꯨ ꯊꯥꯡꯒꯠꯆꯗ꯭ꯔꯦ, ꯀꯔꯤꯒꯤ ꯍꯥꯏꯕꯗꯤ ꯃꯌꯥꯝꯕꯗꯨꯅ ꯃꯆꯟꯅꯨꯄꯤ ꯑꯄꯤꯛꯄ, ꯕ꯭ꯔꯗꯔ ꯑꯦꯟ ꯁꯤꯁꯇꯔꯅꯤꯀꯣ, ꯃꯆꯟꯅꯨꯄꯤ ꯑꯄꯤꯛꯄꯗꯨ ꯖꯥꯌꯣꯅꯤꯁ ꯃꯈꯩꯅ ꯀꯥꯞꯇꯅ ꯍꯥꯠꯇꯣꯛꯂꯝꯃꯦ꯫ ꯖꯥꯌꯣꯅꯤꯁ ꯖꯥꯍꯤꯜ ꯅꯝꯔꯨꯠ ꯃꯈꯩꯅ ꯀꯥꯞꯇꯅ ꯍꯥꯠꯇꯣꯛꯂꯝꯂꯦ, ꯁꯍꯤꯗ ꯇꯧꯊꯣꯛꯂꯝꯂꯦ꯫ ꯃꯆꯥ ꯃꯅꯥꯎ ꯑꯄꯤꯛꯄ ꯍꯥꯏꯔꯤꯕꯅꯤ, ꯆꯍꯤ 7ꯀꯨꯝꯕ, ꯆꯍꯤ 5ꯒꯨꯝꯕ, ꯆꯍꯤ 7ꯀꯨꯝꯕ, ꯆꯍꯤ 5ꯒꯨꯝꯕ ꯑꯗꯨ ꯁꯍꯤꯗ ꯇꯧꯊꯣꯛꯂꯝꯂꯦ ꯅꯨꯄꯤ ꯃꯆꯥꯗꯣ꯫ ꯃꯅꯥꯎꯗꯨꯅ ꯉꯁꯥꯏꯒꯤ ꯑꯁꯤꯕ ꯍꯛꯆꯥꯡꯗꯨꯒꯤ ꯃꯅꯥꯛꯇꯨꯗ ꯀꯞꯂꯤ, ꯐꯝꯂꯦꯒ, ꯐꯝꯂꯦꯒ ꯀꯞꯂꯤ꯫ ꯑꯉꯥꯡ ꯑꯃꯁꯨ ꯑꯗꯨꯝ ꯋꯦꯁ ꯕꯦꯡꯗꯒꯤ ꯐꯥꯗꯨꯅ ꯄꯨꯈ꯭ꯔꯒ ꯑꯂꯣꯏꯕꯤꯗ, ꯑꯉꯥꯡ ꯄꯤꯛꯈ꯭ꯔꯕ, ꯋꯦꯁ ꯕꯦꯡꯗꯒꯤ ꯐꯥꯗꯨꯅ ꯄꯨꯈ꯭ꯔꯒ ꯑꯂꯣꯏꯕꯤꯗ ꯍꯥꯠꯇꯣꯛꯂꯦꯒ, ꯁꯍꯤꯗ ꯇꯧꯊꯣꯛꯂꯦꯒ꯫ ꯃꯈꯣꯏ ꯃꯈꯩꯁꯦ ꯃꯨꯅꯥꯐꯤꯛ ꯍꯥꯏꯕꯗꯨꯕꯨ ꯑꯣꯟꯊꯣꯛꯅ ꯆꯥꯎꯈ꯭ꯔꯣ ꯃꯨꯅꯥꯐꯤꯛꯅꯤꯀꯣ ꯃꯈꯣꯏ ꯃꯈꯩꯁꯦ꯫ ꯃꯈꯣꯏ ꯃꯈꯩꯁꯤꯒꯤ ꯁꯝꯅꯕꯗ ꯁꯨꯞꯊꯥ ꯊꯥꯖꯕ ꯌꯥꯗꯦ, ꯏꯆꯤꯟ ꯏꯅꯥꯎꯁꯤꯡ꯫ ꯂꯛꯈꯥ ꯑꯃ ꯅꯪꯒꯤ ꯅꯉꯛꯇ ꯊꯥꯡ ꯊꯥꯔꯁꯨ, ꯃꯈꯣꯏꯅ ꯑꯗꯨꯒꯤ ꯃꯇꯝꯗꯨꯗ ꯀꯜꯂꯦ ꯍꯥꯏꯔꯁꯨ ꯊꯥꯖꯕ ꯁꯨꯛꯌꯥ ꯌꯥꯗꯦ꯫ ꯋꯦꯁ ꯕꯦꯡꯗ ꯖꯤꯁꯇ꯭ꯔꯥ ꯒꯥꯖꯥ ꯃꯅꯨꯡꯗ ꯇꯧꯔꯤꯕ ꯐꯤꯕꯝ ꯃꯈꯩꯁꯦ ꯑꯩ ꯌꯥꯝꯅ ꯍꯥꯏꯅꯤꯡꯗꯗꯅꯅꯤ꯫ ꯁꯦꯡꯅ ꯍꯥꯏꯕꯗ ꯑꯗꯨꯒꯨꯝꯕ ꯐꯣꯇꯣ, ꯑꯗꯨꯒꯨꯝꯕ ꯚꯤꯗꯤꯑꯣꯗꯣ ꯑꯩꯅ ꯊꯥꯡꯒꯠꯂꯛꯄ ꯇꯥꯔꯒꯗꯤ ꯑꯩꯒꯤ ꯄꯦꯖ ꯑꯁꯤ, ꯑꯩꯒꯤ ꯃꯩꯇꯩ ꯄꯥꯉꯜ ꯍꯥꯏꯔꯤꯕ ꯐꯦꯁꯕꯨꯛ ꯑꯣꯏꯒꯦꯔꯥ, ꯌꯨꯇꯨꯕ ꯑꯣꯏꯒꯦꯔꯥ, ꯃꯥꯡꯈꯤꯕ ꯇꯥꯔꯦ, ꯃꯥꯡꯈꯤꯕ ꯇꯥꯔꯦ꯫ ꯑꯜ ꯀꯨꯗꯁ ꯍꯥꯏꯅ ꯂꯩꯕꯅꯤ, ꯑꯜ ꯀꯨꯗꯁ ꯅ꯭ꯌꯨꯁ ꯅꯦꯠꯋꯥꯔꯛ ꯍꯥꯏꯅ ꯂꯩꯕꯅꯤ꯫ ꯑꯗꯨꯗ ꯒꯥꯖꯥꯒꯤ ꯑꯌꯥꯝꯕꯗ ꯑꯗꯨꯗ ꯍꯧꯖꯤꯛꯀꯤ ꯇꯧꯔꯤꯕ ꯐꯤꯕꯝ ꯃꯈꯩꯁꯤꯒꯤ ꯐꯣꯇꯣ, ꯚꯤꯗꯤꯑꯣ ꯊꯥꯡꯒꯠꯂꯛꯄꯅꯤ꯫ ꯌꯦꯡꯕ ꯉꯝꯗꯦ, ꯁꯦꯡꯅ ꯍꯥꯏꯕꯗ꯫ ꯃꯈꯣꯏꯅ ꯖꯤꯁꯇ꯭ꯔꯥ ꯖꯨꯂꯨꯝ ꯇꯧꯔꯤꯁꯦ꯫ ꯍꯧꯖꯤꯛ ꯂꯦꯕꯅꯟꯗ, ꯂꯦꯕꯅꯟꯒꯤ ꯀꯔꯤ ꯍꯥꯂꯠꯅꯣ? ꯁꯥꯎꯠ ꯂꯦꯕꯅꯟꯒꯤ ꯀꯔꯤ ꯍꯥꯂꯠꯅꯣ? ꯃꯈꯣꯏꯁꯤ ꯄꯨꯔꯥ ꯑꯩꯈꯣꯏꯒꯤ ꯍꯥꯏꯔꯒ ꯀꯔꯤ ꯍꯥꯏꯅꯤ ꯍꯥꯏꯕꯗ ꯍꯥꯏꯅꯤꯡꯉꯥꯏ ꯂꯩꯇꯦ꯫ ꯃꯈꯣꯏꯁꯤꯕꯨ ꯃꯈꯥ ꯇꯥꯅ ꯊꯝꯅꯤꯡꯉꯥꯏ ꯂꯩꯇꯦ꯫ ꯃꯈꯣꯏꯁꯤꯗ ꯃꯤꯅꯨꯡꯁꯤ ꯍꯥꯏꯔꯤꯗꯣ ꯁꯨꯛꯂꯩ ꯍꯦꯛ ꯂꯩꯈꯤꯗ꯭ꯔꯕꯅꯤ꯫ ꯃꯇꯠ ꯑꯃ ꯁꯝꯅꯥ ꯑꯃꯐꯥꯎ ꯂꯩꯈꯤꯗ꯭ꯔꯕꯅꯤ ꯃꯈꯣꯏꯁꯤꯗ꯫ ꯑꯉꯥꯡ ꯑꯄꯤꯛꯄꯗꯨꯒꯤ ꯃꯊꯛꯇꯨꯗ ꯅꯣꯡꯃꯩ ꯇꯝꯂꯦ, ꯀꯝ ꯀꯥꯞꯆꯜꯈ꯭ꯔꯤꯕꯅꯣ? ꯑꯁꯤ ꯈꯜꯂꯒ ꯐꯥꯎꯕ ꯑꯩ ꯇꯦꯟꯁꯟ ꯑꯣꯏ꯫ ꯑꯗꯨꯒꯤ ꯋꯥꯈꯜꯗꯨ ꯈꯜꯂꯒ ꯐꯥꯎꯕ ꯀꯣꯛ ꯁꯥꯏ꯫ ꯑꯉꯥꯡ ꯄꯤꯛꯂꯕꯗꯨꯗ, ꯄꯤꯛꯂꯕ, ꯄꯤꯠ ꯄꯤꯠ ꯂꯥꯎꯕ ꯑꯉꯥꯡ, ꯆꯍꯤ 5-6ꯀꯤ ꯑꯉꯥꯡ ꯑꯗꯨꯗ ꯀꯥꯞꯄ ꯉꯝꯃꯤꯁꯦ, ꯑꯗꯨꯒꯤ ꯃꯊꯛꯇ ꯈꯨꯠ ꯊꯥꯕ ꯉꯝꯃꯤꯁꯦ, ꯈꯟꯗꯅ ꯌꯦꯡꯉꯨ ꯅꯪ꯫ ꯂꯈꯥ ꯑꯃ ꯐꯠꯇꯕ ꯃꯤ, ꯂꯈꯥ ꯑꯃꯁꯨ ꯐꯠꯇꯕ ꯃꯤ ꯑꯣꯏꯁꯅꯨ, ꯑꯇꯩ ꯀꯝꯃ꯭ꯌꯨꯅꯤꯇꯤꯒꯤ ꯂꯈꯥ ꯑꯃꯁꯨ ꯑꯗꯨꯝ ꯇꯧꯅꯤ ꯍꯥꯏꯕ ꯑꯩ ꯊꯥꯖꯗꯦ꯫ ꯄꯥꯕꯤ ꯕꯦꯒꯝ, ꯀꯀꯥ, ꯑꯩ ꯖꯤꯔꯤꯗꯒꯤꯅꯤ, ꯑꯩ ꯊꯧꯕꯥꯜ ꯃꯌꯨꯝꯅꯤ꯫ ꯑꯣꯀꯦ꯫ ꯄꯨꯡ ꯀꯌꯥ ꯇꯥꯔꯒꯦ? ꯄꯨꯡ 7 ꯌꯧꯒꯗꯧꯔꯦ, ꯏꯆꯤꯟ ꯏꯅꯥꯎ ꯃꯌꯥꯝ꯫ ꯑꯗꯨꯅꯤ ꯌꯥꯝ ꯁꯥꯊꯤꯅ ꯍꯧꯖꯤꯛ ꯌꯦꯡꯉꯨ, ꯑꯩꯈꯣꯏꯅ ꯏꯔꯥꯟ, ꯏꯖꯔꯥꯌꯦꯜ, ꯑꯃꯦꯔꯤꯀꯥ ꯍꯥꯏꯅ ꯅꯩꯅꯔꯤ, ꯁꯣꯝꯗꯅꯕꯨ ꯒꯥꯖꯥꯗ, ꯋꯦꯁ ꯕꯦꯡꯗ ꯐꯤꯂꯤꯁꯇꯤꯅꯤ ꯃꯈꯩꯒꯤꯗꯃꯛꯇ ꯏꯔꯥꯟꯅ ꯂꯥꯟ ꯇꯧꯅꯔꯤꯁꯤꯁꯨ ꯀꯅꯥꯒꯤꯗꯃꯛꯇꯅꯣ? ꯃꯌꯥꯝꯅ ꯈꯟꯊꯕ ꯌꯥꯏ꯫ ꯏꯔꯥꯟꯅ ꯂꯥꯟ ꯊꯦꯡꯅꯔꯤꯕ, ꯍꯨꯇꯤꯅ ꯂꯥꯟ ꯊꯦꯡꯅꯔꯤꯕ, ꯍꯤꯖꯕꯨꯜꯂꯥꯅ ꯂꯥꯟ ꯊꯦꯡꯅꯔꯤꯁꯤ ꯀꯅꯥꯒꯤꯗꯃꯛꯇꯅꯣ? ꯐꯤꯂꯤꯁꯇꯤꯟꯒꯤꯗꯃꯛꯇꯅꯤ꯫ ꯐꯤꯂꯤꯁꯇꯤꯟꯒꯤꯗꯃꯛꯇꯅꯤ ꯏꯔꯥꯟꯅ ꯂꯥꯟ ꯊꯦꯡꯅꯔꯤꯁꯦ꯫ ꯐꯤꯂꯤꯁꯇꯤꯟꯒꯤ ꯃꯊꯛꯇ ꯖꯨꯂꯨꯝ ꯇꯧꯔꯤꯕ, ꯐꯤꯂꯤꯁꯇꯤꯟꯕꯨ ꯌꯦꯡꯁꯤꯟꯕꯤꯗ꯭ꯔꯤꯕ ꯑꯗꯨꯒꯤ ꯃꯥꯏꯀꯩꯗꯅꯤꯅꯦ꯫ ꯏꯔꯥꯟꯅ ꯏꯖꯔꯥꯌꯦꯜꯗ ꯅꯣꯡꯃꯩ ꯀꯥꯞꯄꯒꯤ, ꯃꯤꯁꯥꯏꯜ ꯀꯥꯞꯄꯒꯤ ꯀꯣꯅꯣ ꯃꯊꯧ ꯇꯥꯗꯦꯅꯦ꯫ ꯃꯥꯒꯤ ꯒ꯭ꯔꯦꯇꯔ ꯏꯖꯔꯥꯌꯦꯜꯗꯨꯁꯨ ꯏꯔꯥꯟ ꯆꯪꯗꯦꯅꯦ꯫ ꯅꯈꯣꯏꯕꯨ ꯒ꯭ꯌꯥꯟ ꯇꯥꯎꯅꯦ꯫ ꯏꯔꯥꯟꯅ ꯂꯥꯟ ꯇꯧꯅꯔꯤꯁꯤ ꯂꯩꯔꯤꯕ ꯁꯣꯝꯗ ꯍꯧꯖꯤꯛꯀꯤ ꯏꯔꯥꯟꯒꯤ ꯃꯈꯣꯏꯒꯤ ꯁꯄꯣꯔꯇꯔ ꯂꯩꯔꯤ ꯃꯈꯩꯁꯤꯅ ꯂꯥꯟ ꯇꯧꯔꯤꯁꯤ, ꯏꯖꯔꯥꯌꯦꯜꯒ ꯊꯦꯡꯅꯔꯤꯁꯤ ꯀꯔꯤꯒꯤꯅꯣ? ꯑꯃꯦꯔꯤꯀꯥꯒ ꯊꯦꯡꯅꯔꯤꯁꯤ ꯀꯔꯤꯒꯤꯅꯣ? ꯑꯃꯦꯔꯤꯀꯥꯒꯤ ꯄ꯭ꯔꯣꯛꯁꯤꯅꯤ ꯏꯖꯔꯥꯌꯦꯜꯁꯦ꯫ ꯑꯃꯦꯔꯤꯀꯥꯅ ꯊꯥꯛꯂꯤꯕꯅꯤ꯫ ꯑꯃꯦꯔꯤꯀꯥ ꯍꯧꯖꯤꯛꯁꯨ ꯅꯨꯡꯉꯥꯏꯇꯦ, ꯂꯦꯕꯅꯟꯗ ꯗꯣꯅꯥꯜꯗ ꯇ꯭ꯔꯝꯞꯀꯤ ꯇꯔꯞꯇꯒꯤ ꯁꯤꯁꯐꯥꯌꯔ ꯇꯧꯈ꯭ꯔꯦ ꯍꯥꯏꯅ꯫ ꯅꯦꯇꯟꯌꯥꯍꯨ ꯍꯧꯖꯤꯛꯁꯨ ꯃꯆꯤꯜ ꯄꯣꯝꯃꯤ꯫ ꯍꯥꯏꯔꯝꯗꯕꯤꯗ ꯃꯗꯨ ꯑꯣꯏꯔꯗꯤ ꯍꯦꯛꯇ ꯌꯦꯡꯂꯣꯕ꯫ ꯏꯖꯔꯥꯌꯦꯜ ꯍꯥꯏꯅ ꯃꯐꯝ ꯑꯃ ꯅꯥꯏꯔꯤꯕꯅꯤ, ꯅꯥꯄꯤꯠ ꯗꯦꯁ ꯀꯌꯥ ꯑꯃꯅ ꯀꯩꯅꯣꯝ ꯂꯧꯖꯜꯈ꯭ꯔꯕꯅꯤ꯫ ꯏꯖꯔꯥꯌꯦꯜꯁꯤꯕꯨ ꯑꯍꯥꯟꯕꯗ ꯍꯧꯖꯤꯛ ꯊꯪꯅꯔꯤꯕ UAEꯅ ꯑꯦꯛꯁꯦꯞ ꯇꯧꯈ꯭ꯔꯕꯅꯤ ꯏꯖꯔꯥꯌꯦꯜ, ꯑꯗꯨꯝ ꯇꯧꯗꯅ ꯃꯁꯔ ꯇꯨꯁꯔ꯫ ꯁꯤ ꯃꯈꯩꯁꯤꯅ ꯏꯖꯔꯥꯌꯦꯜꯁꯤꯕꯨ ꯇꯁꯂꯤꯝ ꯍꯥꯏꯕꯗꯤ ꯑꯩꯈꯣꯏꯒꯤ ꯔꯤꯀꯣꯅꯥꯏꯖ ꯇꯧꯈ꯭ꯔꯕꯅꯦꯕ꯫ ꯍꯧꯖꯤꯛ ꯑꯩꯈꯣꯏꯅ ꯂꯩꯔꯤꯁꯤ ꯇꯧꯗ꯭ꯔꯤ, ꯂꯈꯥꯝ ꯐꯠꯇ꯭ꯔꯁꯨ ꯑꯩꯈꯣꯏꯅ ꯂꯩꯔꯤꯁꯤ ꯇꯧꯗ꯭ꯔꯤ꯫ ꯏꯔꯥꯟ ꯇꯧꯗ꯭ꯔꯤ, ꯑꯗꯨꯝ ꯇꯧꯗꯅ ꯌꯃꯟ ꯇꯧꯗ꯭ꯔꯤ, ꯑꯗꯨꯗ ꯂꯦꯕꯅꯟ ꯇꯧꯗ꯭ꯔꯤ, ꯑꯁꯨꯝ ꯇꯧꯗꯅ ꯂꯦꯕꯅꯟꯁꯨ ꯇꯧꯈ꯭ꯔ ꯃꯥꯜꯂꯦ, ꯈꯔ ꯇꯧꯗ꯭ꯔꯤ ꯍꯥꯏꯕꯅꯤ꯫ ꯑꯁꯤꯒꯤ ꯃꯊꯛꯁꯤꯗ ꯍꯧꯖꯤꯛ ꯑꯃꯦꯔꯤꯀꯥꯅ ꯏꯖꯔꯥꯌꯦꯜꯕꯨ ꯂꯦꯕꯅꯟ ꯃꯅꯨꯡꯗ ꯂꯥꯟ ꯂꯦꯞꯄꯣ ꯍꯥꯏꯕꯗꯨ ꯂꯦꯞꯄꯤꯕꯅꯤ꯫ ꯑꯗꯨ ꯑꯣꯏꯔꯗꯤ ꯏꯖꯔꯥꯌꯦꯜꯁꯤ ꯀꯅꯥꯒꯤ ꯃꯤꯆꯪꯅꯣ, ꯀꯅꯥꯒꯤ ꯈꯧ ꯄꯥꯏꯕꯅꯣ ꯌꯦꯡꯂꯣ꯫ ꯑꯃꯦꯔꯤꯀꯥꯅ ꯀꯨꯜꯂꯨ ꯍꯥꯏꯕꯗꯨ ꯀꯨꯜꯗꯧꯔꯤꯕꯅꯤ, ꯑꯃꯦꯔꯤꯀꯥꯅ ꯇꯧ ꯍꯥꯏꯕꯗꯨ ꯇꯧꯗꯧꯔꯤꯕꯅꯤ꯫ ꯑꯃꯦꯔꯤꯀꯥꯒꯤ ꯃꯤꯆꯪꯅꯥꯕ꯫ ꯑꯗꯨꯝ ꯇꯧꯗꯅ ꯏꯔꯥꯟꯅ ꯍꯥꯏꯔꯤꯁꯤꯅꯕꯨ ꯃꯈꯣꯏꯒꯤ ꯁꯤꯁꯐꯥꯌꯔꯁꯤ ꯉꯁꯥꯏ ꯄꯨꯔꯛꯂꯝꯃꯤꯁꯤꯅꯕꯨ ꯏꯔꯥꯟꯒꯤ ꯃꯤꯁꯥꯏꯜꯁꯦ 200 ꯀꯤꯂꯣꯃꯤꯇꯔ ꯈꯛꯇ ꯌꯦꯡꯈ꯭ꯔꯣ꯫ 200 ꯀꯤꯂꯣꯃꯤꯇꯔꯁꯤꯅ ꯃꯤꯗꯜ ꯏꯁꯁꯤ ꯈꯛꯇꯅꯤ ꯊꯦꯡꯉꯤꯕ꯫ ꯏꯖꯔꯥꯌꯦꯜ ꯊꯦꯡꯕ ꯌꯥꯗꯦ ꯏꯔꯥꯟꯒꯤ ꯑꯦꯅꯤ ꯄꯣꯠ꯫ ꯏꯔꯥꯟꯒꯤ ꯃꯤꯁꯥꯏꯜ ꯑꯣꯏꯒꯦꯔꯥ, ꯏꯔꯥꯟꯒꯤ ꯗ꯭ꯔꯣꯟ ꯑꯣꯏꯒꯦꯔꯥ, ꯏꯖꯔꯥꯌꯦꯜ ꯊꯦꯡꯕ ꯌꯥꯗꯦ꯫ ꯑꯁꯤꯅꯤ ꯑꯃꯦꯔꯤꯀꯥꯅ ꯄꯥꯝꯃꯤꯁꯦ꯫ ꯑꯗꯨꯁꯨ ꯆꯥꯏꯗꯅ ꯆꯠꯈ꯭ꯔꯦ꯫ ꯑꯗꯨꯁꯨ ꯑꯃꯨꯛꯀꯤꯗꯤ ꯆꯥꯏꯗꯅ ꯆꯠꯈ꯭ꯔꯦ, ꯏꯔꯥꯟꯒꯤ ꯇꯔꯞꯇ ꯊꯨꯒꯥꯏꯈ꯭ꯔꯦ꯫ ꯑꯗꯨꯁꯨ ꯌꯥꯔꯣꯏ ꯍꯥꯏꯅ꯫ ꯏꯔꯥꯟ ꯍꯧꯖꯤꯛꯁꯨ ꯃꯥꯒꯤ ꯉꯁꯥꯏꯒꯤ 10 ꯄꯣꯏꯟꯠꯗꯣ ꯑꯗꯨꯗꯅꯤ꯫ ꯏꯔꯥꯟꯒꯤ ꯑꯋꯥꯝ ꯄꯨꯝꯅꯃꯛ, ꯏꯔꯥꯟꯒꯤ ꯄꯕ꯭ꯂꯤꯛ ꯄꯨꯝꯅꯃꯛ, ꯅꯨꯄꯤꯗꯒꯤ ꯍꯧꯅ ꯑꯉꯥꯡ ꯁꯪꯒꯣꯝ ꯊꯛꯄꯤꯗꯒꯤ ꯍꯧꯅ 10 ꯄꯣꯏꯟꯠꯗꯨꯗ ꯋꯥꯔꯤ ꯁꯥꯕ꯫ ꯑꯗꯨꯒ ꯅꯍꯥꯟ ꯅꯣꯡꯃꯈꯛ ꯏꯔꯥꯟꯒꯤ ꯇꯔꯞꯇꯒꯤ ꯁ꯭ꯇ꯭ꯔꯦꯠ ꯑꯣꯐ ꯍꯔꯃꯨꯁ ꯍꯥꯡꯗꯣꯛꯄꯗꯣ ꯏꯔꯥꯟꯒꯤ ꯄꯕ꯭ꯂꯤꯛ ꯌꯥꯝꯅ ꯅꯨꯡꯉꯥꯏꯇꯦꯅꯦ ꯒꯣꯔꯃꯦꯟꯒꯤ ꯃꯊꯛꯇ ꯅꯈꯣꯏꯕꯨ꯫ ꯌꯥꯝꯅ ꯁꯥꯎꯔꯝꯃꯤꯅꯦ ꯃꯅꯨꯡꯗ꯫ ꯀꯔꯤꯒꯤ ꯍꯥꯡꯉꯤꯕꯅꯣ ꯍꯥꯏꯅ꯫ ꯍꯥꯡꯒꯅꯨ ꯁꯤꯅꯤꯅꯦ ꯏꯔꯥꯟꯅ ꯍꯥꯏꯔꯤꯁꯦ꯫ ꯁꯨꯛꯍꯥꯡ ꯍꯥꯡꯒꯅꯨ ꯁꯤꯅꯤ꯫ ꯁꯣꯝꯗ ꯑꯃꯨꯛꯀ ꯕꯥꯕ ꯑꯜ ꯃꯟꯗꯤꯕꯀ ꯊꯤꯡꯖꯤꯜꯂꯗꯤ ꯑꯩꯈꯣꯏ ꯐꯥꯎꯕ ꯂꯝꯕꯤꯗ ꯂꯥꯛꯄꯒꯤ ꯆꯥꯟꯁ ꯂꯩ, ꯑꯩꯈꯣꯏ ꯐꯥꯎ ꯀꯇꯣꯔꯥ ꯄꯥꯏꯕꯒꯤ ꯆꯥꯟꯁ ꯂꯩ, ꯑꯩꯈꯣꯏ ꯐꯥꯎ ꯁꯤꯗꯒꯤ ꯖꯣꯕ ꯅꯥꯟꯊꯣꯛꯄꯒꯤ ꯆꯥꯟꯁ ꯂꯩ꯫ ꯀꯔꯤꯒꯨꯝꯕ ꯕꯥꯕ ꯑꯜ ꯃꯟꯗꯤꯕꯀ ꯁ꯭ꯇ꯭ꯔꯦꯠ ꯑꯣꯐ ꯍꯔꯃꯨꯁꯁꯤꯒ ꯄꯨꯝꯊꯤꯡ ꯊꯤꯡꯈꯤꯕ ꯇꯥꯔꯗꯤ ꯑꯩꯈꯣꯏꯒꯤ ꯖꯣꯕ ꯂꯩꯇꯦ꯫ ꯑꯩꯈꯣꯏꯒꯤ, ꯁꯝꯅ ꯍꯥꯏꯔꯕꯗ, ꯑꯩꯅ ꯁꯨꯔꯤꯕ ꯀꯝꯄꯅꯤꯁꯤꯒꯤ ꯄꯣꯠ ꯆꯩꯁꯦ ꯖꯍꯥꯖꯇꯒꯤ ꯄꯨꯔꯛꯂꯒ ꯀꯅꯥꯗꯥ ꯑꯣꯏꯒꯦꯔꯥ, ꯑꯣꯁꯇ꯭ꯔꯦꯂꯤꯌꯥ ꯑꯣꯏꯒꯦꯔꯥ, ꯔꯣꯃꯥꯟ ꯑꯣꯏꯒꯦꯔꯥ, ꯑꯁꯤ ꯃꯈꯩꯁꯤꯗꯒꯤ, ꯏꯟꯗꯣꯅꯦꯁꯤꯌꯥ ꯑꯣꯏꯒꯦꯔꯥ, ꯑꯁꯤꯗꯒꯤ ꯏꯁꯤꯡꯒꯤ ꯂꯝꯕꯤꯗ ꯎ ꯄꯨꯔꯛꯂꯦꯒ, ꯄ꯭ꯂꯥꯏꯋꯨꯗ ꯄꯨꯔꯛꯂꯦꯒ ꯆꯩꯅꯥꯗꯒꯤ, ꯑꯗꯨꯒ ꯁꯤꯒꯤ ꯄꯣꯔꯠ ꯃꯈꯩꯁꯤꯗ ꯑꯟꯂꯣꯗ ꯇꯧꯔꯒ ꯇ꯭ꯔꯦꯂꯔꯅ ꯑꯃꯨꯛꯀ ꯆꯤꯡꯂꯛꯂꯒ ꯀꯝꯄꯅꯤꯗ ꯄꯨꯁꯤꯜꯂꯛꯂꯒ ꯁ꯭ꯇꯣꯔ ꯇꯧꯔꯒ ꯑꯃꯨꯛꯀ ꯌꯣꯜꯂꯤꯕꯅꯦꯕ꯫ ꯑꯗꯨꯒ ꯑꯩꯈꯣꯏ ꯀꯝꯄꯅꯤꯁꯦ ꯆꯂꯥꯏꯔꯤꯕꯅꯦꯕ, ꯆꯂꯤꯔꯤꯕꯅꯦꯕ꯫ ꯑꯗꯣ ꯀꯔꯤꯒꯨꯝꯕ ꯍꯧꯖꯤꯛꯇꯤ ꯖꯤꯗꯥꯒꯤ ꯄꯣꯔꯠꯇ ꯍꯧꯖꯤꯛꯇꯤ ꯄꯣꯠ ꯇꯥꯔꯦ, ꯑꯁꯤꯒ ꯊꯤꯡꯈꯤꯕ ꯇꯥꯔꯗꯤ ꯑꯩꯈꯣꯏꯒꯤ ꯖꯣꯕꯁꯤꯗ ꯐꯔꯛ ꯐꯨꯔꯛꯀꯅꯤꯔ ꯐꯨꯔꯛꯂꯣꯏꯔ? ꯃꯌꯥꯝ ꯑꯃ ꯇꯥꯕꯤꯔꯝꯃꯨ꯫ ꯐꯨꯔꯛꯀꯅꯤ ꯁꯣꯏꯗꯅꯃꯛꯀꯤ꯫ ꯊꯥ 3, 2 ꯐꯥꯎꯕ ꯉꯥꯏꯔꯝꯒꯅꯤ꯫ 5-6 ꯁꯨꯖꯜꯂꯗꯤ ꯆꯠꯂꯣ ꯍꯥꯏꯔꯛꯑꯅꯦꯕ꯫ ꯃꯅꯤꯄꯨꯔꯒꯤ ꯏꯔꯥꯟ ꯍꯥꯏꯔꯤꯁꯤ ꯀꯔꯝꯕ ꯃꯀꯣꯛꯅꯣ? ꯑꯁꯨꯛ ꯐꯠꯇꯕ ꯃꯈꯣꯏꯒꯤ, ꯑꯦꯁ, ꯌꯥꯝ ꯁꯥꯊꯤꯅ ꯐꯠꯇꯕꯁꯦ ꯏꯔꯥꯟꯒꯤ, ꯑꯁꯨꯝ ꯃꯅꯤꯄꯨꯔꯒꯤ ꯄ꯭ꯔꯖꯥ ꯃꯌꯥꯝꯁꯦ ꯃꯥꯟꯅꯔꯗꯤꯀꯣ, ꯀꯅꯥꯁꯨ ꯍꯦꯟꯖꯟꯕ ꯉꯝꯂꯣꯏ, ꯅꯠꯇ꯭ꯔꯣ ꯕ꯭ꯔꯣ? ꯍꯥꯐꯤꯖ ꯖꯥꯀꯤꯔ ꯍꯨꯁꯦꯟ, ꯅꯍꯥꯛꯅ ꯍꯥꯏꯔꯤꯁꯤ 100ꯇ 200% ꯔꯥꯏꯠꯅꯤ꯫ ꯑꯩ ꯊꯥꯒꯠꯂꯤ ꯅꯍꯥꯛꯄꯨ, ꯁꯦꯂꯨꯠꯅꯤ꯫ ꯌꯥꯔꯤꯔꯥ ꯂꯄꯤꯠ ꯍꯥꯏꯕ ꯃꯤꯗꯨ, ꯌꯥꯔꯤꯔꯥ ꯅꯥꯄꯤꯠ꯫ ꯀꯣꯃꯦꯟꯁꯦ ꯑꯝꯇꯪ ꯄꯥꯈꯤꯒꯦ, ꯃꯌꯥꯝꯒꯤ ꯀꯣꯃꯦꯟꯁꯦ ꯂꯧꯈꯤꯒꯦ꯫ ꯀꯣꯃꯦꯟꯁꯦ ꯑꯝꯇꯪ ꯂꯧꯈꯤꯒꯦ꯫ ꯐꯤꯕꯝꯁꯦ ꯁꯨꯞꯆꯥ ꯆꯥꯗꯦ꯫ ꯁꯣꯝꯗ ꯀꯔꯝ ꯃꯇꯝ ꯀꯔꯤ ꯑꯣꯏꯅꯤ ꯀꯔꯤꯝꯇ ꯈꯪꯕ ꯅꯠꯇꯦ꯫ ꯏꯔꯥꯟꯅ ꯁꯣꯝꯒꯤ ꯃꯥꯏꯀꯩꯁꯤꯕꯨꯁꯨ ꯙꯝꯀꯤ ꯇꯧꯈ꯭ꯔꯕꯅꯤ꯫ ꯂꯥꯟꯒꯤ ꯐꯤꯕꯝꯗꯅꯤ ꯏꯔꯥꯟꯅ ꯍꯧꯖꯤꯛ ꯂꯩꯔꯤꯁꯦ꯫ ꯀꯔꯤꯒꯨꯝꯕ ꯏꯌꯥꯔ ꯁ꯭ꯄꯦꯁ ꯑꯃꯁꯨꯡ ꯒ꯭ꯔꯥꯎꯟ ꯄꯤꯕ ꯇꯥꯔꯒꯗꯤ ꯍꯟꯗꯛꯇꯤ ꯃꯆꯥ ꯅꯠꯇꯦ ꯍꯥꯏ, ꯑꯆꯧꯕ ꯂꯨꯡꯗꯨꯝꯅꯦ ꯂꯪꯊꯔꯛꯀꯗꯧꯔꯤꯁꯦ꯫ ꯂꯨꯡꯗꯨꯝꯅ ꯊꯥꯔꯛꯀꯅꯤ ꯁꯤꯅꯤ꯫ ꯑꯍꯥꯟꯕꯗꯗꯤ ꯂꯩꯇꯨꯝꯅꯤꯗꯣ ꯃꯆꯥ ꯃꯆꯥ ꯅꯥꯕ ꯁꯣꯔꯠ ꯔꯦꯟꯖ ꯃꯤꯁꯥꯏꯜꯅꯤ꯫ ꯁꯤꯗ ꯇꯧꯔꯝꯃꯤ ꯃꯈꯩꯗꯣ ꯋꯥꯔꯍꯦꯗ 150, 100 ꯀꯤꯂꯣ ꯄꯨꯕ꯫ ꯍꯧꯖꯤꯛꯀꯤ ꯃꯈꯣꯏꯒꯤ ꯁꯖꯤꯜ ꯈꯔ ꯍꯥꯏꯔꯤꯕ ꯈꯩꯕꯔ ꯁꯀꯤꯟ, ꯃꯥꯗ꯭ꯔꯗꯤ ꯏꯃꯥꯗ ꯈꯔ ꯍꯥꯏꯔꯤꯗꯨ 1000, 1500, 2000 ꯀꯤꯂꯣ ꯄꯨꯕ ꯉꯥꯛꯇꯅꯤ꯫ ꯑꯗꯨꯅ ꯇꯥꯔꯗꯤ ꯀꯔꯤ ꯑꯣꯏꯅꯤ ꯌꯦꯡꯉꯨ꯫ ꯑꯗꯨꯒ ꯏꯖꯔꯥꯌꯦꯜꯗ ꯁꯣꯛꯇꯦ ꯍꯥꯏꯒꯅꯨ, ꯏꯖꯔꯥꯌꯦꯜꯗ ꯅꯍꯥꯟ ꯃꯃꯥꯡꯒꯤ ꯔꯤꯄꯣꯔꯠꯇ ꯑꯩꯅ ꯍꯥꯏꯈ꯭ꯔꯕꯅꯤ, 1000ꯒꯤ ꯃꯊꯛꯇ ꯑꯦꯄꯥꯔꯠꯃꯦꯟ ꯗꯤꯁꯇ꯭ꯔꯣꯏꯅꯤ ꯏꯖꯔꯥꯌꯦꯜ ꯃꯅꯨꯡꯗ꯫ ꯑꯗꯨꯒꯁꯨ ꯍꯧꯖꯤꯛ ꯐꯥꯎꯕ ꯏꯖꯔꯥꯌꯦꯜ ꯃꯅꯨꯡꯗ ꯀꯌꯥꯝ ꯁꯣꯛꯑꯦ ꯍꯥꯏꯕꯁꯦ ꯄꯥꯎꯁꯦ ꯍꯧꯖꯤꯛ ꯐꯥꯎ ꯚꯤꯗꯤꯑꯣ ꯑꯃ ꯐꯥꯎ ꯊꯣꯛꯂꯛꯇ꯭ꯔꯤ꯫ ꯀꯌꯥ ꯀꯟꯅ ꯆꯦꯛꯁꯤꯜꯈ꯭ꯔꯦ ꯌꯦꯡꯉꯨ꯫ ꯇꯣꯏꯗꯅ ꯂꯣꯏꯈ꯭ꯔꯕꯅꯤꯅ꯫ ꯗꯣꯅꯥꯜꯗ ꯇ꯭ꯔꯝꯞꯅ ꯍꯥꯏꯔꯤ ꯍꯧꯖꯤꯛꯀꯤ 14 ꯗꯦꯖ ꯁꯤꯁꯐꯥꯌꯔ ꯇꯧꯈ꯭ꯔꯤꯁꯦ ꯃꯈꯣꯏꯒꯤ ꯕꯍꯨꯠ ꯀꯥꯟꯅꯩ ꯍꯥꯏꯅ, ꯃꯈꯣꯏꯒꯤ ꯈꯨꯠꯁꯨ ꯈꯨꯠꯂꯥꯏ ꯃꯌꯥꯝ ꯄꯨꯁꯤꯜꯈ꯭ꯔꯦ ꯁꯤꯅꯤ꯫ ꯑꯗꯨꯝ ꯇꯧꯗꯅ ꯏꯔꯥꯟꯒꯤꯁꯨ, ꯏꯔꯥꯟꯒꯤ ꯃꯤꯁꯥꯏꯜ ꯑꯣꯏꯒꯦꯔꯥ, ꯏꯔꯥꯟꯒꯤ ꯗ꯭ꯔꯣꯟ ꯑꯣꯏꯒꯦꯔꯥ, ꯌꯥꯝꯅ ꯁꯥꯊꯤꯅ ꯑꯞꯒ꯭ꯔꯦꯗ ꯇꯧꯈ꯭ꯔꯦ, ꯌꯥꯝꯅ ꯁꯥꯊꯤꯅ ꯃꯊꯛꯇ꯫ ꯈꯒꯥ, ꯅꯪꯅ ꯉꯥꯡꯉꯤꯗꯣ ꯏꯟꯇꯔꯦꯁ ꯑꯝꯗ ꯉꯥꯡꯉꯤꯕꯅꯤꯅꯦ, ꯅꯖꯤꯔ ꯁꯤꯡꯍ, ꯌꯥꯝ ꯁꯥꯊꯤꯅ ꯏꯟꯇꯔꯦꯁ ꯑꯝꯗ꯫ ꯏꯁꯦ ꯁꯥꯒꯠꯂꯛꯏꯕꯅꯤꯅꯦ, ꯎꯔꯨ ꯎꯔꯨꯔꯒ ꯈꯜꯂꯨ ꯈꯜꯂꯨꯔꯒꯅꯦ, ꯌꯨꯇꯨꯕꯁꯤꯅ ꯑꯀꯥꯝ ꯑꯄꯦꯠ ꯈꯔ ꯌꯥꯎꯔꯝꯕ ꯌꯥꯔꯒꯗꯤꯅꯦ, ꯑꯌꯨꯛꯇꯩ ꯆꯩꯕꯁꯤꯅ ꯂꯧꯔꯥꯡ ꯐꯥꯎꯕ ꯆꯩꯕ ꯉꯝꯒꯅꯤ ꯃꯈꯣꯏꯕꯨ꯫ ꯑꯌꯨꯛꯇꯩ ꯆꯩꯕꯁꯤꯅ ꯂꯧꯔꯥꯡ ꯐꯥꯎꯕ꯫ ꯃꯈꯣꯏꯒꯤ ꯍꯧꯖꯤꯛꯀꯤ ꯈꯥꯁꯂꯠꯁꯦ, ꯃꯈꯣꯏꯒꯤ ꯍꯧꯖꯤꯛꯀꯤ ꯂꯝꯆꯠꯁꯦ, ꯑꯉꯥꯡ ꯍꯠꯄ, ꯑꯉꯥꯡꯒꯤ ꯃꯊꯛꯇ ꯅꯣꯡꯃꯩ ꯀꯥꯞꯆꯜꯕ, ꯃꯗꯩꯗꯤ ꯖꯨꯂꯨꯝ ꯇꯧꯔꯤꯕ ꯁꯤ ꯃꯈꯩꯁꯦ, ꯑꯁꯤꯒꯁꯨ ꯑꯩꯅ ꯑꯉꯛꯄ ꯑꯃ ꯆꯜꯂꯤꯕ, ꯁꯤꯗ ꯑꯩꯅ ꯂꯣꯏꯅꯃꯛꯇ ꯍꯦꯟꯅ ꯅꯨꯡꯉꯥꯏꯇꯕ ꯍꯥꯏꯕꯕꯨ, ꯑꯁꯨꯛ ꯌꯥꯝꯅ ꯑꯉꯥꯡ ꯄꯤꯛꯂꯕꯗꯨꯒꯤ ꯃꯊꯛꯇꯨꯗ ꯅꯣꯡꯃꯩ ꯀꯥꯞꯆꯟꯗꯅ ꯁꯍꯤꯗ ꯇꯧꯊꯣꯛꯑꯒꯁꯨ, ꯕꯁ ꯀꯟꯗꯦꯝ, ꯃꯈꯣꯏꯅ ꯀꯟꯗꯦꯝ ꯇꯧꯔꯤ ꯃꯈꯩꯁꯦ ꯑꯩꯈꯣꯏ ꯑꯉꯥꯡꯒꯤ ꯀꯩꯅꯣꯝ ꯍꯥꯏꯗꯣ, ꯑꯩꯈꯣꯏ ꯑꯉꯥꯡ ꯄꯤꯛꯏꯉꯩꯗ ꯁꯦꯠꯍꯟꯕꯗꯣ, ꯗꯥꯏꯄꯥꯔ ꯍꯥꯏꯕ꯭ꯔꯥ ꯀꯔꯤ ꯍꯥꯏ, ꯑꯗꯨꯒꯨꯝꯕ ꯅꯥꯝꯃꯦ ꯃꯈꯣꯏꯒꯤ ꯀꯟꯗꯦꯝ ꯂꯦꯇꯔꯁꯦ꯫ ꯇꯩꯊꯣꯛꯏꯕ ꯅꯥꯝꯃꯦ, ꯅꯨꯃꯤꯠ ꯆꯨ ꯃꯊꯨꯜ ꯇꯩꯊꯣꯛꯏꯕ ꯅꯥꯝꯃꯦ꯫ ꯃꯤꯗꯜ ꯏꯁꯇꯒꯤ ꯀꯟꯗꯦꯝ ꯇꯧꯔꯤ ꯃꯈꯩ, ꯆꯦ ꯃꯈꯩꯁꯦ ꯏꯖꯔꯥꯌꯦꯜ ꯑꯃꯁꯨꯡ ꯑꯃꯦꯔꯤꯀꯥꯅ ꯃꯊꯨꯜ ꯇꯩꯊꯣꯛꯏꯕꯅꯤ, ꯃꯊꯨꯜ꯫ ꯁꯝꯅ ꯍꯥꯏꯔꯕꯗ, ꯑꯁꯇꯒꯐꯤꯔꯨꯜꯂꯥ, ꯃꯊꯨꯜ ꯇꯩꯊꯣꯛꯏꯕꯅꯤ꯫ ꯑꯗꯨ ꯌꯥꯝꯅ ꯃꯈꯣꯏꯁꯤꯕꯨꯅꯦ, ꯍꯧꯖꯤꯛ ꯃꯥꯗꯣꯏꯗꯤ ꯌꯦꯡꯉꯣ, ꯁꯤꯗ ꯄꯣꯏꯟ ꯑꯣꯏꯕ ꯋꯥ ꯑꯃꯈꯛꯇꯪ ꯑꯩ ꯍꯥꯏꯔꯝꯃꯒꯦ ꯃꯌꯥꯝꯗ꯫ ꯑꯃꯦꯔꯤꯀꯥ ꯑꯃꯁꯨꯡ ꯏꯖꯔꯥꯌꯦꯜꯅ ꯍꯥꯏꯔꯤ 200 ꯀꯤꯂꯣꯃꯤꯇꯔ ꯔꯦꯟꯖ ꯐꯥꯎꯇꯒꯤ ꯃꯤꯁꯥꯏꯜ ꯊꯝꯃꯨ ꯍꯥꯏꯅ꯫ ꯑꯗꯨ ꯑꯣꯏꯔꯗꯤ ꯁꯤꯗ ꯑꯗꯨꯛ ꯌꯥꯝꯅ ꯑꯃꯦꯔꯤꯀꯥꯅ ꯄꯨꯔꯛꯂꯦꯒ, ꯀꯇꯔꯗ ꯑꯣꯏꯒꯦꯔꯥ, ꯕꯍꯔꯦꯟꯗ ꯑꯣꯏꯒꯦꯔꯥ, ꯑꯃ ꯑꯃꯗ ꯑꯣꯏꯒꯦꯔꯥ, ꯃꯈꯣꯏꯅ ꯁꯤꯗ ꯑꯁꯨꯛ ꯌꯥꯝꯕ ꯔꯥꯗꯥꯔ ꯐꯥꯗꯥꯔ ꯍꯥꯏꯅ ꯊꯤꯡꯉꯤ ꯃꯈꯩꯁꯦ ꯀꯅꯥꯕꯨ ꯉꯥꯛꯏꯕꯅꯣꯕ? 200ꯇꯗꯤ ꯃꯤꯗꯜ ꯏꯁ ꯂꯣꯏꯅ ꯐꯪꯉꯤ, ꯏꯖꯔꯥꯌꯦꯜ ꯈꯛꯇꯅꯤ ꯐꯪꯗ꯭ꯔꯤꯕ꯫ ꯑꯗꯨ ꯑꯣꯏꯔꯗꯤ ꯃꯤꯗꯜ ꯏꯁꯁꯤꯒꯤ ꯄꯔꯋꯥ ꯑꯃꯦꯔꯤꯀꯥ ꯁꯨꯞꯇꯧ ꯇꯧꯗꯥꯃꯦ, ꯑꯗꯨꯐꯥꯎ ꯈꯪꯈꯤꯗ꯭ꯔꯤꯕꯅꯥꯃꯦ꯫ ꯑꯗꯨ ꯐꯥꯎꯕ ꯁꯤꯒꯤ ꯈꯥꯎꯄꯥꯏ ꯃꯈꯩꯁꯤꯅ ꯈꯪꯈꯤꯗ꯭ꯔꯤꯕꯅꯥꯃꯦ꯫ ꯑꯗꯨꯒꯤꯁꯨ ꯂꯥꯛꯑꯅꯤ꯫ ꯃꯗꯩꯗꯤ ꯏꯔꯥꯟꯅ ꯍꯥꯏꯔꯤꯌꯦ, ꯏꯔꯥꯟꯅ ꯍꯥꯏꯔꯤ꯫ ꯀꯔꯤꯒꯤꯅꯣ ꯈꯪꯗꯦ꯫ ꯑꯪꯀꯜ ꯗ꯭ꯔꯥꯏꯚꯔ ꯀꯔꯤꯒꯤ ꯐꯣꯟ ꯇꯧꯔꯛꯏꯕꯅꯣ ꯏꯇꯥꯎꯕꯤꯁꯦ? ꯀꯔꯤ ꯑꯣꯏꯔꯤꯕꯖꯥꯠꯅꯣ? ꯁꯨꯝꯗꯤ ꯃꯥ ꯇꯧꯔꯛꯇꯦ꯫ ꯇꯧꯖꯔꯛꯏꯅꯤ, ꯃꯥ ꯈꯪꯗꯕꯖꯥꯠꯅꯤ ꯑꯩ ꯂꯥꯏꯚ ꯊꯣꯛꯏ ꯍꯥꯏꯕꯁꯦ ꯌꯨꯇꯨꯕꯇ꯫ ꯀꯩꯅꯣꯝ ꯍꯥꯏꯒꯦ ꯍꯥꯏꯅ ꯇꯧꯔꯝꯃꯦ, ꯀꯥꯎꯈ꯭ꯔꯦ꯫ ꯌꯥꯝꯅ ꯅꯨꯡꯉꯥꯏꯕ ꯄꯥꯎꯅꯤꯗ, ꯀꯥꯎꯈ꯭ꯔꯦꯁꯦ꯫ ꯋꯥꯈꯜꯁꯦ ꯄ꯭ꯔꯣꯛ ꯄ꯭ꯔꯣꯛ ꯆꯥꯛꯏꯗꯀꯣ꯫ ꯃꯤꯅ ꯐꯣꯟ ꯇꯧꯁꯤꯜꯂꯗꯤ ꯁꯤꯅꯥꯕ ꯀꯣꯛꯁꯦ ꯍꯦꯛꯇꯅꯦ ꯃꯊꯣꯡ ꯑꯃ ꯅꯥꯏꯈꯤꯗꯕ, ꯉꯥꯎꯗꯨꯅ ꯆꯠꯈꯤꯕ, ꯍꯦꯛꯇ ꯐꯩꯔꯦꯡ ꯇꯨꯔꯦꯡ ꯆꯠꯈꯤꯕ꯫ ꯄꯥꯎꯁꯤꯗꯒꯤ ꯄꯨꯔꯥ ꯀꯩꯅꯣꯝ ꯑꯣꯏꯈꯤꯕ, ꯗꯥꯏꯚꯔꯠ ꯑꯣꯏꯈꯤꯕ꯫ ꯍꯧꯖꯤꯛꯀꯤ 200 ꯔꯦꯟꯖꯀꯤ ꯍꯥꯏꯔꯝꯕꯗꯣ, 200 ꯔꯦꯟꯖꯁꯤ ꯍꯧꯖꯤꯛ ꯑꯃꯦꯔꯤꯀꯥꯅ ꯑꯗꯨ ꯑꯣꯏꯗꯤ ꯄꯔꯋꯥꯁꯤ ꯂꯩꯇꯥꯕ, ꯃꯤꯗꯜ ꯏꯁꯁꯤꯒꯤ ꯄꯔꯋꯥ ꯁꯨꯛꯂꯩ ꯂꯩꯇꯦ, ꯃꯈꯣꯏꯁꯤ ꯅꯠꯇꯕꯨ ꯈꯥꯎꯁꯤ ꯄꯥꯏꯔꯤꯕꯅꯤ꯫ ꯑꯗꯨꯃꯛꯄꯨ ꯍꯧꯖꯤꯛ ꯈꯔ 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 ꯈꯔꯗꯤ ꯅꯪꯒꯤ ꯕꯦꯁ ꯄꯨꯊꯣꯛꯈ꯭ꯔꯣ ꯍꯥꯏꯕ ꯈꯔ ꯌꯥꯎꯔꯛꯈ꯭ꯔꯕꯅꯤꯀꯣ꯫ UAEꯅꯁꯨ ꯍꯥꯏꯈ꯭ꯔꯕꯅꯤ, ꯅꯪꯕꯨ ꯌꯣꯛꯄꯁꯤꯗꯤ ꯑꯩꯈꯣꯏꯒꯤ ꯂꯝꯒꯤ ꯁꯥꯒ ꯌꯣꯛꯄꯒ ꯆꯞ ꯃꯥꯟꯅꯩ, ꯊꯣꯛꯄꯤꯈ꯭ꯔꯣ ꯍꯥꯏꯔꯕꯅꯤ꯫ ꯂꯝꯒꯤ ꯁꯥ ꯃꯆꯤꯜ ꯇꯨꯝꯕꯗꯣ ꯑꯗꯨ ꯌꯣꯛꯄꯒ ꯆꯞ ꯃꯥꯟꯅꯩ, ꯊꯣꯛꯄꯤꯈ꯭ꯔꯣ ꯁꯤꯅꯤ ꯍꯥꯏꯔꯤꯁꯦ꯫ ꯃꯊꯧ ꯇꯥꯗꯦ, ꯑꯩꯈꯣꯏꯗ ꯈꯨꯠꯁꯨ ꯈꯨꯠꯂꯥꯏꯗꯨꯗ ꯄꯤꯔꯝꯃꯨ, ꯑꯂꯤꯡꯕ ꯑꯩꯈꯣꯏ ꯊꯣꯛꯄ ꯑꯩꯈꯣꯏ ꯉꯥꯛꯆꯒꯦ ꯍꯥꯏꯅ UAEꯒꯤ ꯇꯔꯞꯇꯒꯤ ꯁꯤ ꯁ꯭ꯇꯦꯠꯃꯦꯟꯅꯤ꯫ ꯊꯣꯛꯈ꯭ꯔꯣ ꯑꯃꯦꯔꯤꯀꯥ, ꯈꯨꯠꯁꯨ ꯈꯨꯠꯂꯥꯏꯗꯨꯗ ꯄꯤꯔꯝꯂꯣ, ꯅꯪꯒꯤ ꯕꯦꯁ ꯈꯔ ꯄꯨꯊꯣꯛꯄꯤꯈ꯭ꯔꯣ, ꯑꯩꯈꯣꯏ ꯊꯣꯛꯄ ꯑꯩꯈꯣꯏ ꯍꯤꯐꯥꯖꯠ ꯇꯧꯔꯒꯦ ꯍꯥꯏꯅ꯫ ꯔꯤꯒꯨꯒꯤꯅ ꯑꯐꯕ ꯀꯔꯤ ꯍꯥꯏꯅꯣ ꯈꯪꯗꯦ꯫ ꯑꯪꯀꯜ ꯗ꯭ꯔꯥꯏꯚꯔꯅ ꯀꯣꯜ ꯇꯧꯔꯛꯏꯗꯣ ꯕ꯭ꯔꯣ, ꯑꯦꯃꯥꯔꯖꯦꯟꯁꯤ ꯂꯩꯔꯝꯒꯅꯤ꯫ ꯑꯣꯏ ꯃꯥꯜꯂꯦ, ꯑꯩꯁꯨ ꯑꯗꯨ ꯑꯣꯏꯅ ꯈꯜꯂꯦ ꯃꯗꯨ꯫ ꯋꯥꯂꯩꯀꯨꯝ ꯑꯁꯂꯥꯝ꯫ ꯀꯦꯐ ꯍꯥꯂꯨꯀ ꯕ꯭ꯔꯣ? ꯑꯜꯍꯝꯗꯨꯂꯤꯜꯂꯥ꯫ ꯀꯩ ꯍꯥꯂꯨꯛ ꯕ꯭ꯔꯣ? ꯀꯦꯐ ꯍꯥꯂꯨꯛ ꯍꯥꯏꯔꯤ ꯃꯥꯜꯂꯦ꯫ ꯀꯦꯐ ꯍꯥꯂꯛ ꯍꯥꯏꯔꯤꯕꯅꯤ ꯅꯪꯒꯤꯗꯣ꯫ ꯑꯜꯍꯝꯗꯨꯂꯤꯜꯂꯥ꯫ ꯋꯥꯂꯩꯀꯨꯝ ꯑꯁꯂꯥꯝ꯫ ꯑꯗꯨ ꯂꯥꯏꯚꯁꯤ ꯌꯥꯝꯅ ꯁꯥꯡꯍꯜꯂꯒꯦ, ꯑꯗꯣꯝꯗꯁꯨ ꯏꯔꯥꯡ ꯇꯧꯔꯤꯕꯅꯤꯅ꯫ ꯃꯥꯗ꯭ꯔꯩꯗꯤ ꯚꯤꯗꯤꯑꯣ ꯈꯔꯁꯨ ꯎꯕ ꯐꯪꯉꯤ ꯅꯣꯔꯠ ꯏꯁꯀꯤ꯫ ꯌꯥꯝꯅ ꯍꯔꯥꯎꯏ ꯃꯅꯤꯄꯨꯔ ꯇꯝꯄꯥꯛꯀꯤ, ꯃꯅꯤꯄꯨꯔ ꯂꯩꯄꯥꯛꯀꯤ ꯏꯃꯥ ꯂꯝꯗꯝꯒꯤ ꯑꯩꯈꯣꯏꯒꯤ ꯃꯩꯇꯩ ꯄꯥꯉꯜ ꯑꯃꯁꯨꯡ ꯃꯩꯇꯩ ꯏꯆꯤꯟ ꯏꯅꯥꯎ ꯃꯈꯩꯒ ꯄ꯭ꯔꯣꯇꯦꯁ ꯇꯧꯔꯤꯕ, ꯍꯧꯖꯤꯛ ꯑꯉꯥꯡ ꯍꯥꯠꯈꯤꯕꯒꯤ ꯃꯇꯥꯡꯗ, ꯃꯥꯗ꯭ꯔꯩ ꯃꯤ ꯁꯤꯈꯤꯕꯒꯤ ꯃꯇꯥꯡꯗ ꯄ꯭ꯔꯣꯇꯦꯁ ꯇꯧꯔꯤꯗꯣ ꯌꯥꯝꯅ ꯐꯖꯩ, ꯁꯦꯂꯨꯠꯅꯤ꯫ ꯑꯗꯨꯒ ꯍꯧꯖꯤꯛ ꯁꯣꯁꯤꯌꯦꯜ ꯃꯤꯗꯤꯌꯥꯗ ꯌꯥꯝꯅ ꯊꯦꯡꯅꯩ, HSLCꯒꯤ ꯐꯥꯔꯁ ꯗꯤꯕꯤꯖꯟ, ꯁꯦꯀꯦꯟ ꯗꯤꯕꯤꯖꯟ, ꯔꯦꯡꯛ 1, 2, 3, 4 ꯍꯥꯏꯅ ꯊꯥꯒꯠꯂꯛꯏ ꯃꯌꯥꯝꯗꯣ, ꯃꯈꯣꯏ ꯄꯨꯝꯅꯃꯛꯄꯨꯁꯨ ꯃꯩꯇꯩ ꯄꯥꯉꯜꯒꯤ ꯇꯔꯞꯇꯒꯤ ꯁꯦꯂꯨꯠꯅꯤ꯫ ꯂꯥꯏꯔꯤꯛ ꯌꯥꯝꯅ ꯖꯔꯨꯔꯤꯅꯤ ꯑꯩꯈꯣꯏꯒꯤ ꯃꯩꯇꯩꯗ ꯑꯣꯏꯒꯦꯔꯥ, ꯄꯥꯉꯜꯗ ꯑꯣꯏꯒꯦꯔꯥ, ꯂꯥꯏꯔꯤꯛꯁꯤꯅꯅꯤ ꯑꯩꯈꯣꯏꯒꯤ ꯃꯥꯏ ꯐꯥꯠꯇꯧꯔꯤꯁꯦ꯫ ꯑꯗꯨꯒ ꯍꯧꯖꯤꯛ ꯑꯩꯈꯣꯏꯅ ꯁꯣꯁꯤꯌꯦꯜ ꯃꯤꯗꯤꯌꯥꯗ, ꯐꯦꯁꯕꯨꯛꯇ ꯑꯣꯏꯒꯦꯔꯥ, ꯑꯇꯩꯗ ꯑꯣꯏꯒꯦꯔꯥ, ꯑꯩꯈꯣꯏ ꯃꯅꯤꯄꯨꯔꯤ ꯂꯣꯟꯅ ꯁꯔꯀꯥꯔ ꯊꯦꯡꯅꯕ ꯍꯥꯏꯅ ꯃꯅꯤꯄꯨꯔꯒꯤ ꯍꯧꯖꯤꯛꯀꯤ ꯏꯔꯥꯡꯁꯤꯒꯤ ꯃꯇꯥꯡꯗ ꯇꯧꯔꯤꯁꯦ, ꯑꯩꯈꯣꯏ ꯂꯣꯟꯁꯤ ꯌꯦꯡꯉꯨ, ꯁꯤ ꯋꯥꯔꯧꯕ ꯌꯥꯗꯦꯀꯣ꯫ ꯑꯩꯈꯣꯏ ꯂꯣꯟꯁꯤꯕꯨ ꯃꯈꯥ ꯇꯥꯍꯟꯕꯩ ꯋꯥ ꯅꯠꯇꯦ꯫ ꯑꯩꯈꯣꯏ ꯂꯣꯟꯁꯤꯅ ꯈꯪꯉꯤꯁꯤ ꯀꯔꯥꯏ ꯀꯔꯥꯏꯗꯅꯣ ꯍꯥꯏꯕꯗ, ꯕꯪꯒ꯭ꯂꯥꯗꯦꯁꯇ ꯂꯩꯕ ꯃꯩꯇꯩ ꯄꯥꯉꯜ ꯈꯔ ꯃꯩꯇꯩ ꯈꯔ, ꯇ꯭ꯔꯤꯄꯨꯔꯥꯗ ꯂꯩꯕ ꯃꯩꯇꯩ ꯄꯥꯉꯜ ꯈꯔ ꯃꯩꯇꯩ ꯈꯔ, ꯀꯁꯥꯔꯗ ꯂꯩꯕ ꯃꯩꯇꯩ ꯄꯥꯉꯜ ꯈꯔ ꯃꯩꯇꯩ ꯈꯔ, ꯃꯅꯤꯄꯨꯔꯗ ꯂꯩꯕ ꯃꯩꯇꯩ ꯄꯥꯉꯜ ꯑꯃꯁꯨꯡ ꯃꯩꯇꯩ ꯈꯔ, ꯑꯁꯤ ꯈꯛꯇꯅꯤ ꯑꯩꯈꯣꯏ ꯂꯣꯟꯁꯤꯒꯤ꯫ ꯑꯩꯈꯣꯏꯅ ꯁꯦꯝꯂꯦ ꯍꯥꯏꯕꯗ ꯍꯧꯖꯤꯛꯀꯤ ꯃꯅꯤꯄꯨꯔꯒꯤ ꯊꯧꯗꯣꯛ ꯑꯣꯏꯒꯦꯔꯥ, ꯑꯦꯅꯤ ꯊꯧꯗꯣꯛꯇ ꯑꯣꯏꯒꯦꯔꯥ, ꯇ꯭ꯋꯤꯇꯔꯗ ꯑꯣꯏꯒꯦꯔꯥ, ꯌꯨꯇꯨꯕꯇ ꯑꯣꯏꯒꯦꯔꯥ, ꯐꯦꯁꯕꯨꯛꯇ ꯑꯣꯏꯒꯦꯔꯥ, ꯌꯥꯔꯒꯗꯤ ꯔꯤꯀ꯭ꯋꯦꯁꯅꯤ, ꯃꯌꯥꯝ ꯈꯪꯍꯟꯕꯒꯤꯗꯃꯛꯇ, ꯁꯔꯀꯥꯔ ꯌꯧꯅ ꯊꯦꯡꯍꯟꯕꯒꯤꯗꯃꯛꯇ ꯁꯦꯝꯕ ꯇꯥꯔꯒꯗꯤ ꯍꯤꯟꯗꯤ ꯑꯃꯁꯨꯡ ꯏꯪꯂꯤꯁꯅ, ꯍꯤꯟꯗꯤ ꯑꯃꯁꯨꯡ ꯏꯪꯂꯤꯁꯅ ꯐꯖꯅ ꯁꯦꯝꯕ ꯃꯊꯧ ꯇꯥꯅꯤ꯫ ꯑꯗꯨꯒꯅꯤ ꯑꯇꯩ ꯑꯇꯩꯅꯁꯨ ꯑꯩꯈꯣꯏꯒꯤ ꯂꯣꯟꯁꯤꯒꯤ ꯖꯔꯤꯌꯥꯗꯒꯤ ꯄꯣꯁ ꯇꯧꯔꯛꯀꯗꯧꯔꯤꯕ, ꯔꯤꯇ꯭ꯋꯤꯠ ꯇꯧꯔꯛꯀꯗꯧꯔꯤꯕ, ꯔꯤꯄꯣꯁ ꯇꯧꯔꯛꯀꯗꯧꯔꯤꯕ, ꯑꯗꯨꯒꯤ ꯃꯇꯥꯡꯗ ꯅꯩꯅꯔꯛꯀꯗꯧꯔꯤꯕ꯫ ꯑꯗꯣ ꯃꯅꯤꯄꯨꯔꯤ ꯂꯣꯟꯁꯤ ꯑꯣꯏꯕꯅꯤꯅ ꯑꯩꯈꯣꯏꯒꯤ ꯃꯅꯤꯄꯨꯔ ꯃꯅꯨꯡꯁꯤꯗ ꯀꯔꯤ ꯑꯣꯏꯔꯤ ꯍꯥꯏꯕꯁꯦ ꯑꯗꯨꯛ ꯌꯥꯝꯅ ꯃꯤꯅ ꯈꯪꯗ꯭ꯔꯕ꯫ ꯑꯩꯈꯣꯏꯒꯤ ꯂꯣꯟꯁꯤꯅ ꯑꯣꯏꯕꯅꯤꯅ ꯑꯩꯈꯣꯏ ꯂꯣꯟꯁꯤ ꯆꯨꯝꯃꯤ, ꯑꯇꯩ ꯑꯇꯩꯗ ꯂꯦꯚꯦꯜ ꯌꯥꯝꯅ ꯋꯥꯡꯈ꯭ꯔꯦ, ꯑꯗꯨ ꯑꯣꯏꯔꯁꯨ ꯃꯤꯅ ꯈꯪꯕ ꯋꯥꯠꯂꯦꯕ꯫ ꯑꯗꯨꯅ ꯑꯌꯥꯝꯕꯗ ꯑꯩꯒꯤ ꯔꯤꯀ꯭ꯋꯦꯁꯅꯤ, ꯑꯩꯈꯣꯏꯒꯤ ꯍꯤꯟꯗꯤ ꯑꯃꯁꯨꯡ ꯏꯪꯂꯤꯁ ꯑꯁꯤꯅ ꯃꯅꯤꯄꯨꯔꯒꯤ ꯏꯔꯥꯡꯁꯤꯒꯤ ꯃꯇꯥꯡꯗ ꯁꯟꯗꯣꯛꯄꯤꯕ ꯇꯥꯔꯒꯗꯤ ꯑꯇꯩ ꯑꯇꯩ ꯃꯄꯥꯟꯒꯤ ꯀꯟꯇ꯭ꯔꯤ ꯃꯈꯩꯁꯨ ꯌꯦꯡꯁꯤꯜꯂꯛꯀꯅꯤ, ꯏꯟꯗꯤꯌꯥ ꯒꯣꯔꯃꯦꯟꯁꯨ ꯌꯦꯡꯂꯛꯇꯕ ꯌꯥꯔꯣꯏ꫰ꯍꯥꯏꯕ, ꯌꯦꯡꯂꯛꯄ ꯃꯊꯧ ꯇꯥꯅ ꯍꯥꯏꯕ, ꯖꯤꯁꯇ꯭ꯔꯥ ꯍꯧꯖꯤꯛ ꯑꯣꯏꯔꯤꯁꯦ꯫ ꯑꯗꯨꯅ ꯏꯪꯂꯤꯁ ꯑꯦꯟ ꯍꯤꯟꯗꯤ ꯑꯁꯤꯗ ꯌꯥꯝꯅ ꯐꯣꯀꯁ ꯇꯧꯕꯤꯌꯨ꯫ ꯁꯤꯒꯤ ꯃꯇꯥꯡꯗ ꯑꯇꯩ ꯑꯇꯩ ꯃꯇꯝꯗ ꯑꯩꯈꯣꯏ ꯂꯣꯟꯅ ꯁꯦꯝꯕꯗꯨꯅ ꯃꯑꯣꯡ ꯑꯃꯅꯤꯀꯣ, ꯑꯗꯨꯒ ꯁꯤꯒꯨꯝꯕ ꯑꯆꯧꯕ ꯏꯁꯨ ꯊꯣꯛꯂꯛꯄꯗ ꯏꯪꯂꯤꯁ ꯍꯤꯟꯗꯤꯁꯦ ꯌꯥꯝ ꯗꯔꯀꯥꯔꯅꯤ, ꯏꯆꯤꯟ ꯏꯅꯥꯎ ꯃꯌꯥꯝ꯫ ꯑꯗꯨꯅ ꯂꯥꯏꯔꯤꯛꯁꯤꯁꯨ ꯌꯥꯝꯅ ꯗꯔꯀꯥꯔꯅꯤ, ꯂꯥꯏꯔꯤꯛ ꯁꯣꯜꯕꯁꯤ, ꯂꯥꯏꯔꯤꯛ ꯇꯝꯕꯁꯤ ꯌꯥꯝ ꯁꯥꯊꯤꯅ ꯗꯔꯀꯥꯔꯅꯤ꯫ ꯊꯥꯒꯠꯂꯤ ꯅꯈꯣꯏ ꯃꯌꯥꯝꯕꯨ꯫ ꯖꯤꯁꯇ꯭ꯔꯥ ꯍꯟꯗꯛꯀꯤ ꯀꯩꯅꯣꯝꯗ ꯑꯦꯛꯖꯥꯝꯗ ꯅꯈꯣꯏ ꯃꯈꯩꯅ ꯃꯥꯏ ꯄꯥꯛꯂꯛꯏꯗꯣ ꯁꯦꯂꯨꯠꯅꯤ ꯑꯩꯒꯤꯗꯃꯛꯇ꯫ ꯍꯤꯟꯗꯤꯁꯦ ꯌꯥꯝꯅ, ꯍꯥꯐꯤꯖ ꯖꯥꯀꯤꯔ ꯍꯨꯁꯦꯟ, ꯍꯤꯟꯗꯤ ꯏꯪꯂꯤꯁꯁꯦ ꯌꯥꯝꯅ ꯖꯔꯨꯔꯤꯅꯤ, ꯌꯥꯝꯅ ꯖꯔꯨꯔꯤꯅꯤ꯫ ꯁꯤꯒꯨꯝꯕ ꯊꯧꯗꯣꯛ, ꯁꯤꯒꯨꯝꯕ ꯏꯔꯥꯡ ꯑꯁꯤ ꯈꯪꯍꯜꯕꯩꯗꯃꯛꯇ ꯑꯩꯕꯨꯗꯤ ꯁꯦꯝꯕ ꯍꯧꯔꯝꯃꯝꯅꯤ ꯍꯤꯟꯗꯤꯅ, ꯑꯗꯨ ꯃꯌꯥꯝꯅ ꯁꯣꯝꯒꯤ ꯑꯗꯣꯝꯒꯤ ꯃꯇꯥꯡꯗ ꯉꯥꯡꯒꯅꯨ ꯍꯥꯏꯔꯕꯅꯤꯅ ꯑꯩ ꯉꯥꯡꯖꯗ꯭ꯔꯦ ꯌꯥꯝꯅ꯫ ꯑꯗꯨꯝ ꯑꯩ ꯇꯞꯂꯞꯅ ꯃꯌꯥꯝꯗ ꯁꯝꯒꯠꯂꯝꯖꯔꯤꯁꯤꯅꯤꯀꯣ꯫ ꯑꯗꯣ ꯁꯤ ꯍꯥꯏꯔꯒ ꯁ꯭ꯋꯥꯏꯒꯤ ꯂꯥꯏꯚꯁꯤꯗ ꯂꯣꯏꯖꯔꯒꯦ꯫ ꯚꯤꯗꯤꯑꯣ ꯄꯨꯔꯒ ꯂꯥꯛꯀꯅꯤ ꯍꯣꯔꯦꯟ ꯄꯨꯡ 7:30 ꯅꯤꯄꯥꯜꯒꯤꯗ꯫ ꯁꯂꯥꯝ ꯑꯂꯩꯀꯨꯝ ꯑꯃꯁꯨꯡ ꯒꯨꯗ ꯅꯥꯏꯠ ꯃꯌꯥꯝ ꯄꯨꯝꯅꯃꯛ꯫